ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤꯒꯤ 16ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯅꯨꯃꯤꯗꯥꯡ ꯋꯥꯏꯔꯝ ꯃꯇꯝꯅꯤ꯫ ꯀꯕꯣꯛꯂꯩ ꯀꯩꯊꯦꯜꯗꯒꯤ ꯀꯨꯝꯂꯛꯂꯤ꯫ ꯊꯥꯗꯣꯏꯁꯨ ꯉꯟꯅ ꯍꯜꯂꯛꯇꯨꯅ ꯃꯌꯨꯝꯗ ꯂꯩꯔꯦ꯫ ꯀꯕꯣꯛꯂꯩꯅ, "ꯃꯥꯡꯒꯣꯟꯒ ꯑꯁꯤꯕꯨ ꯏꯆꯥꯏꯒ ꯆꯥꯏꯔꯤꯕꯁꯤꯕꯨ ꯈꯔ ꯁꯤꯠꯇꯣꯛ ꯁꯦꯡꯗꯣꯛꯄ ꯌꯥꯗꯕ꯭ꯔꯅꯦ ꯅꯪꯕꯣ?" ꯊꯥꯗꯣꯏꯅ, "ꯐꯤ ꯑꯁꯦ ꯃꯔꯥꯛ ꯑꯃꯨꯛꯇ ꯈꯥꯏꯈꯤꯒꯦ ꯇꯧꯕꯅꯤ꯫ ꯌꯥꯅꯤ, ꯑꯩ ꯑꯗꯨꯝ ꯇꯧꯒꯦ꯫" ꯀꯕꯣꯛꯂꯩꯅ, "ꯁꯥꯖꯔꯣ, ꯁꯥꯖꯔꯣ, ꯏꯃꯥꯁꯤ ꯄꯤꯔꯒꯦ꯫" ꯀꯕꯣꯛꯂꯩ ꯑꯁꯤ ꯍꯥꯏꯗꯨꯅ ꯁꯨꯝꯖꯤꯠ ꯊꯝꯕ ꯀꯥꯆꯤꯜ ꯑꯗꯨꯗ ꯆꯪꯉꯛꯏ꯫ ꯃꯐꯝ ꯑꯗꯨ ꯂꯩꯕꯥꯛꯁꯨ ꯀꯥꯏꯔꯝꯃꯤ, ꯑꯗꯨꯒ ꯁꯨꯝꯖꯤꯠ ꯑꯗꯨꯁꯨ ꯃꯈꯥꯗ ꯂꯣꯡꯅ ꯇꯥꯗꯨꯅ ꯂꯩꯔꯝꯃꯤ꯫ "ꯊꯕꯛ ꯏꯪꯈꯥꯡ ꯇꯧꯕꯗ ꯂꯨꯖꯗꯦꯗꯀꯣ, ꯁꯨꯝꯖꯤꯠ ꯑꯁꯤꯕꯨ ꯑꯁꯨꯝꯅ ꯊꯝꯕ ꯍꯧꯅꯕ꯭ꯔꯥ ꯍꯥꯏ ꯋꯥꯅꯤ꯫ ꯂꯩꯕꯥꯛ ꯑꯁꯤꯁꯨ ꯀꯥꯏꯔꯦ꯫" ꯃꯃꯤꯠꯇꯨꯅ ꯐꯛꯂꯥꯡꯗ ꯑꯃꯨꯛ ꯌꯦꯡꯈꯠꯂꯤ꯫ "ꯑꯩꯅ ꯀꯩꯊꯦꯜ ꯀꯥꯔꯤꯕꯅꯤ ꯍꯥꯏꯗꯅ ꯑꯌꯨꯛꯇꯒꯤ ꯑꯗꯨꯃꯛ ꯆꯠꯂꯤ, ꯑꯗꯨꯒ ꯃꯝꯂꯛꯄ ꯃꯇꯝꯗꯅꯤ ꯍꯜꯂꯛꯂꯤꯕꯗꯤ꯫ ꯌꯨꯝꯒꯤ ꯋꯥꯏ ꯁꯤꯠꯂꯝꯗꯥꯏꯁꯨ ꯑꯃꯠꯇ ꯇꯧꯕ ꯉꯝꯗꯦ꯫ ꯐꯛꯂꯥꯡ ꯑꯁꯤꯁꯨ ꯃꯤꯔꯥꯡ ꯊꯨꯕꯅ ꯂꯣꯏꯔꯦ꯫" ꯑꯁꯤ ꯈꯟꯗꯨꯅ ꯃꯈꯨꯠꯇ ꯁꯨꯝꯖꯤꯠ ꯑꯗꯨ ꯄꯥꯏꯗꯨꯅ ꯃꯤꯔꯥꯡ ꯑꯗꯨ ꯀꯟꯊꯩ꯫ ꯃꯊꯛꯂꯣꯝꯗ ꯑꯃꯨꯛ ꯀꯟꯊꯒꯦ ꯍꯥꯏꯗꯨꯅ ꯃꯉꯛ ꯑꯗꯨ ꯅꯣꯟꯈꯠꯂꯨꯕꯗ, ꯌꯨꯄꯤ ꯊꯥꯔꯤꯕ ꯑꯐꯩꯕ ꯋꯥꯗꯨꯗ ꯌꯥꯡꯀꯣꯛ ꯌꯥꯟꯗꯨꯅ ꯂꯩꯔꯝꯗꯕꯗꯨ ꯎꯕꯗ ꯀꯕꯣꯛꯂꯩ ꯄꯨꯡꯉꯛ ꯉꯛꯈ꯭ꯔꯦ꯫ ꯃꯆꯥꯅꯨꯄꯤꯕꯨ ꯇꯥꯅꯕ ꯍꯥꯏꯔꯛꯏ, "ꯍꯥꯏ, ꯅꯪꯕꯨ ꯃꯁꯤꯗ ꯌꯥꯟꯕ ꯌꯥꯡꯀꯣꯛ ꯑꯗꯨꯕꯨ ꯂꯧꯊꯣꯛꯄ꯭ꯔꯣ? ꯑꯩꯅ ꯃꯗꯨꯒꯤ ꯌꯥꯡꯀꯣꯛ ꯑꯗꯨꯃꯗꯤ ꯁꯤꯖꯤꯟꯅꯒꯅꯨ ꯇꯣꯏꯅ ꯍꯥꯏꯕ ꯅꯠꯇ꯭ꯔꯣ?" ꯊꯥꯗꯣꯏꯗꯤ ꯇꯥꯔꯗꯨꯅ ꯁꯠ ꯈꯨꯝꯃꯛꯏ, "ꯑꯩꯗꯤ ꯂꯧꯊꯣꯛꯇꯤꯌꯦ ꯏꯃꯥ꯫" "ꯀꯔꯤ? ꯂꯧꯊꯣꯛꯇꯦ ꯍꯥꯏꯕ? ꯑꯗꯨꯗꯤ ꯃꯁꯤꯗ ꯌꯥꯟꯕ ꯌꯥꯡꯀꯣꯛ ꯑꯗꯨꯗꯤ ꯀꯗꯥꯏ?" ꯃꯈꯨꯠꯇ ꯄꯥꯏꯕ ꯁꯨꯝꯖꯤꯠ ꯑꯗꯣ ꯐꯠ ꯊꯥꯗꯩ꯫ ꯑꯗꯨꯒ ꯌꯥꯡꯀꯣꯛ ꯑꯗꯣ ꯂꯩꯕ꯭ꯔꯥ ꯍꯥꯏꯗꯨꯅ ꯀꯣꯏꯌꯦꯡ ꯌꯦꯡꯉꯤ꯫ ꯀꯥ ꯁꯤꯟꯕ ꯊꯨꯡꯅ ꯌꯦꯡꯉꯤ꯫ ꯑꯗꯨꯕꯨ ꯌꯥꯡꯀꯣꯛ ꯑꯗꯨꯗꯤ ꯂꯩꯇ꯭ꯔꯦ꯫ ꯃꯆꯥꯅꯨꯄꯤ ꯊꯥꯗꯣꯏ ꯑꯗꯨꯁꯨ ꯌꯥꯎꯅ ꯃꯅꯤꯡ ꯃꯃꯥꯡꯗ ꯀꯣꯏꯊꯤ ꯊꯤꯕꯗ ꯂꯩꯇ꯭ꯔꯦ꯫ ꯀꯕꯣꯛꯂꯩ ꯋꯥꯈꯜ ꯑꯗꯨ ꯂꯥꯏꯃꯟ ꯑꯣꯏꯔꯤ꯫ ꯌꯥꯡꯀꯣꯛ ꯑꯗꯨꯅ ꯍꯟꯗꯛꯁꯨ ꯃꯐꯝ ꯈꯪꯗꯅ ꯃꯥꯡꯈꯤꯕꯗ ꯃꯁꯥꯗꯣ ꯑꯅꯥꯕ ꯑꯃꯒꯨꯝꯂꯤ꯫ ꯃꯍꯥꯛ ꯀꯩꯊꯦꯜ ꯀꯥꯗ꯭ꯔꯦ꯫ ꯑꯅꯥ ꯂꯥꯏꯌꯣꯡ ꯑꯣꯏꯅ ꯐꯃꯨꯡꯗ ꯍꯤꯞꯇꯨꯅ ꯂꯩꯔꯤ꯫ ꯅꯨꯃꯤꯗꯥꯡ ꯑꯗꯨꯗ ꯃꯍꯥꯛꯀꯤ ꯃꯆꯥꯅꯨꯄꯤ ꯊꯥꯗꯣꯏꯅ ꯆꯠꯊꯣꯛꯈꯤꯕꯗꯨꯁꯨ ꯄꯥꯎ ꯇꯝꯂꯤ꯫ ꯃꯔꯥꯏꯕꯛꯀꯤꯅꯤ ꯈꯟꯒꯗ꯭ꯔꯥ, ꯅꯠꯇ꯭ꯔꯒꯅ ꯆꯦꯛꯁꯤꯜꯍꯧꯗꯕꯒꯤ ꯑꯣꯏꯒꯗ꯭ꯔꯥ, ꯑꯅꯤꯁꯤꯒꯤ ꯃꯔꯛꯇ ꯇꯨꯝꯐꯛ ꯇꯨꯐꯥꯏ ꯆꯜꯂꯦ ꯋꯥꯈꯜꯗꯣ꯫ ꯀꯕꯣꯛꯂꯩ ꯆꯥꯛ ꯆꯥꯅꯤ ꯈꯪꯈꯤꯔꯤ, ꯑꯗꯨꯃꯛ ꯍꯤꯞꯇꯨꯅ ꯂꯩꯔꯤ꯫ ꯅꯨꯡꯊꯤꯜꯒꯤ ꯃꯇꯝ ꯑꯗꯨꯗ ꯀꯕꯣꯛꯂꯩ ꯑꯗꯣ ꯐꯃꯨꯡ ꯑꯗꯨꯗ ꯑꯣꯏꯔꯨꯝ ꯑꯣꯏꯔꯨꯝ ꯉꯥꯛ ꯇꯨꯝꯊꯔꯨꯔꯤ꯫ ꯇꯨꯝꯊꯕꯗꯨꯗ ꯃꯪ ꯑꯃꯈꯛ ꯃꯪꯂꯛꯏ꯫ ꯃꯪ ꯑꯁꯤ ꯃꯃꯥꯡꯊꯛꯀꯤ ꯁꯛꯇꯝ ꯑꯃꯕꯨ ꯅꯧꯍꯧꯅꯅ ꯅꯤꯡꯁꯤꯡꯗꯨꯅ ꯃꯪꯂꯥꯟꯗꯨꯗ ꯎꯔꯛꯄꯅꯤ꯫ ꯃꯪꯂꯥꯟꯗꯨꯗ ꯃꯍꯥꯛ ꯇꯥꯎꯔꯤ꯫ ꯀꯕꯣꯛꯂꯩ ꯃꯔꯥꯜ ꯂꯨꯍꯣꯡꯗ꯭ꯔꯤ꯫ ꯂꯨꯍꯣꯡꯅꯕ ꯋꯥꯐꯝꯗꯤ ꯊꯣꯡꯒꯥꯔꯦꯜ ꯃꯍꯥꯛꯀ ꯄꯥꯎꯁꯥꯟꯅꯕ ꯄꯨꯝꯅꯃꯛ ꯂꯣꯏꯔꯕꯅꯤ꯫ ꯃꯇꯝ ꯈꯖꯤꯛ ꯉꯥꯏꯊꯈꯤꯁꯤ ꯍꯥꯏꯅꯗꯨꯅ ꯂꯩꯕꯅꯤ꯫ ꯅꯣꯡꯃ ꯁꯥꯕꯤ ꯁꯥꯅꯧ ꯑꯅꯤꯅ ꯂꯣꯛꯇꯥꯛ ꯄꯥꯠꯇ ꯍꯤ ꯍꯣꯟꯗꯨꯅ ꯂꯣꯛꯇꯥꯛꯀꯤ ꯐꯖꯕꯗꯣ ꯄꯨꯛꯅꯤꯡ ꯈꯣꯏꯖꯪꯅ ꯌꯦꯡꯖꯔꯤ꯫ ꯑꯌꯨꯛꯀꯤ ꯋꯥꯡꯂꯦꯟꯁꯨ ꯃꯇꯝ ꯑꯣꯏ꯫ ꯂꯣꯛꯇꯥꯛ ꯄꯥꯠꯀꯤ ꯐꯖꯕꯗꯤ ꯑꯌꯨꯛꯁꯤꯗꯒꯤ ꯅꯨꯃꯤꯠꯅ ꯇꯥꯔꯝꯗꯥꯏꯒꯤ ꯃꯇꯝ ꯑꯁꯤꯗ ꯃꯍꯦꯟꯕꯅꯤ꯫ ꯅꯣꯡꯄꯣꯛ ꯆꯤꯡꯈꯩ ꯍꯨꯜꯂꯛꯂꯕ ꯃꯇꯨꯡ ꯑꯌꯨꯛꯀꯤ ꯀ꯭ꯋꯥꯛꯇꯥ ꯃꯂꯪꯅ ꯀꯥꯏꯗ ꯀꯥꯏꯗ ꯍꯨꯝꯂꯛꯂꯤ꯫ ꯌꯦꯅꯤꯡꯊꯥꯒꯤ ꯃꯇꯝ ꯍꯩꯅꯝ ꯂꯩꯅꯝ ꯌꯦꯜꯂꯛꯂꯤ꯫ ꯂꯣꯛꯇꯥꯛ ꯏꯊꯛ ꯍꯧꯔꯛꯂꯤ꯫ ꯃꯣꯏꯔꯥꯡ ꯃꯥꯏꯀꯩ ꯌꯥꯀꯩꯕ ꯂꯣꯛꯇꯥꯛ ꯎꯊꯨꯝ ꯈꯣꯅꯧ ꯆꯦꯛꯂꯥꯅ ꯁꯣꯏꯔꯦꯟ ꯐꯨꯝꯗꯤ ꯊꯛꯇꯒꯤ ꯆꯦꯛꯂꯥꯅ ꯇꯨꯝ ꯇꯨꯝ ꯌꯥꯀꯥꯏꯔꯤ꯫ ꯇꯥꯎꯊ꯭ꯔꯥ ꯉꯥꯃꯨꯅꯔꯛꯂꯤ꯫ ꯇꯤꯡꯉꯤ ꯅꯥꯎꯁꯪ ꯏꯔꯨꯞꯂꯤ꯫ ꯈꯔ ꯅꯥꯇꯪꯒ ꯆꯦꯛꯌꯥꯝ ꯄꯥꯏ ꯉꯥꯅꯨ ꯈꯦꯔꯪ ꯊꯪꯅꯔꯤ꯫ ꯊꯥꯡꯒꯣꯡ ꯏꯐꯨ ꯅꯥꯔꯛꯂꯤ꯫ ꯂꯦꯝꯂꯩ ꯉꯥꯃꯣꯡ ꯆꯥꯎꯔꯛꯂꯤ꯫ ꯁꯥꯅꯝꯕ ꯀꯨꯝꯊ ꯀꯨꯝꯁꯔꯤ꯫ ꯏꯃꯥꯏ ꯉꯥꯟꯕ ꯂꯩꯁꯤꯡꯅ ꯄꯠꯌꯥ ꯀꯣꯟꯁꯥꯡ ꯀꯨꯝꯁꯔꯤ꯫ ꯂꯩꯔꯥꯡ ꯂꯩꯌꯣꯜ ꯁꯜꯂꯛꯂꯤ, ꯈꯣꯏꯃꯨ ꯂꯩꯔꯥꯡ ꯇꯝꯂꯛꯂꯤ, ꯂꯩꯔꯥꯡ ꯂꯣꯛꯁꯨꯝ ꯂꯥꯜꯂꯛꯂꯤ, ꯀꯣꯝꯕꯤ ꯁꯦꯛꯂꯥ ꯉꯥꯎꯅꯔꯤ꯫ ꯃꯣꯏꯔꯥꯡ ꯂꯧꯃꯤ ꯌꯥꯍꯧꯔꯤ, ꯌꯣꯏ ꯃꯤꯌꯥꯏ ꯇꯥꯎꯗꯟ ꯂꯥꯏꯔꯦꯝꯕꯤ ꯑꯌꯨꯛꯀꯤ ꯁꯛꯂꯣꯟ ꯂꯧꯗꯨꯅ ꯌꯦꯅꯤꯡꯊꯥꯒꯤ ꯊꯥꯃꯩꯗ ꯃꯁꯛ ꯅꯥꯔꯛꯂꯒ ꯂꯣꯏꯅꯅ ꯉꯥꯜꯂꯛꯂꯤ꯫ ꯑꯁꯤꯒꯨꯝꯕ ꯐꯖꯕ ꯂꯣꯛꯇꯥꯛ ꯏꯄꯥꯛꯀꯤ ꯐꯖꯕ ꯂꯛꯇ ꯑꯅꯤ ꯑꯗꯣ ꯊꯃꯣꯏ ꯄꯥꯎꯔꯣꯟ ꯁꯠꯅꯕꯅꯤ꯫ ꯅꯣꯡꯄꯣꯛ ꯊꯪꯕ ꯑꯇꯤꯌꯥꯗ ꯑꯌꯨꯛꯀꯤ ꯑꯊꯥꯕ ꯂꯩꯆꯤꯜ ꯂꯛꯇ ꯃꯁꯦꯛ ꯑꯃꯇꯪ ꯏꯍꯣ ꯍꯣ ꯉꯥꯜꯂꯤꯉꯩ ꯅꯨꯃꯤꯠꯀꯤ ꯑꯉꯥꯡꯕ ꯃꯆꯨꯅ ꯐꯥꯎꯖꯟ ꯎꯕꯗ ꯏꯉꯥꯡ ꯉꯥꯡꯅ ꯎꯕꯗ ꯑꯗꯨꯛꯀꯤ ꯃꯇꯤꯛ ꯃꯐꯖꯔꯤ꯫ ꯏꯃꯥꯏ ꯇꯥꯕ ꯀꯌꯥꯁꯨ ꯂꯣꯛꯇꯥꯛ ꯏꯔꯦꯜ ꯄꯥꯡꯅꯔꯤ꯫ ꯃꯈꯣꯏꯒꯨꯝ ꯄꯥꯈꯪ ꯂꯩꯁꯥ ꯑꯅꯤ ꯑꯗꯨꯁꯨ ꯂꯥꯏꯖ ꯏꯅꯞꯄꯒꯨꯝ ꯇꯥꯎꯕꯅꯤ꯫ ꯋꯥꯒꯩ ꯍꯤ ꯃꯥꯕꯨ ꯇꯣꯡꯅ ꯇꯣꯡꯅ ꯉꯥꯏꯍꯥꯛꯀꯤ ꯁꯦꯛꯂꯥꯒꯨꯝ ꯆꯤꯟꯗꯤꯟꯅꯩ, ꯄꯣꯝꯕꯤꯒꯨꯝ ꯆꯤꯂꯣꯛꯅꯩ꯫ ꯏꯌꯥꯏꯗ ꯁꯥꯠꯄ ꯊꯔꯣꯕꯨ ꯀꯕꯣꯛ ꯂꯩꯅ ꯇꯥꯞ ꯄꯥꯏꯗꯨꯅ ꯃꯔꯥꯝꯂꯨꯏ꯫ ꯄꯥꯏꯔꯕ ꯊꯔꯣ ꯑꯗꯨ ꯃꯈꯨꯠꯅ ꯄꯠ ꯊꯠꯇꯨꯅ ꯍꯦꯛꯏ꯫ ꯍꯦꯛꯂꯕ ꯊꯔꯣ ꯑꯗꯨꯕꯨ ꯌꯦꯡꯂꯒ ꯊꯋꯥꯏ ꯇꯥꯅ ꯃꯃꯣꯟ ꯅꯣꯛꯆꯩ꯫ ꯀꯣꯟꯌꯥꯡ ꯆꯩꯁꯨ ꯋꯥꯠꯇꯕ ꯂꯐꯨ ꯅꯦꯝꯕ꯭ꯔꯥ ꯋꯥꯇꯨꯕ, ꯏꯗꯨ ꯀꯥꯏꯗ ꯂꯤꯁꯤꯡꯅ ꯂꯥꯂꯨ ꯂꯩꯗ ꯅꯣꯟꯕꯒꯨꯝ, ꯉꯥꯏꯍꯥꯛ ꯋꯥꯡꯂꯦꯟ ꯃꯇꯨꯡꯗ ꯎꯊꯨꯝ ꯈꯣꯟꯅꯧ ꯉꯝꯖꯅ ꯅꯤꯡꯉꯣꯜ ꯀꯕꯣꯛ ꯂꯩꯅ ꯇꯞꯅ ꯍꯥꯏꯔꯛꯏ, "ꯐꯖꯩꯗ, ꯃꯍꯧꯁꯥ ꯂꯥꯏꯔꯦꯝꯕꯤ, ꯃꯍꯧꯁꯥ ꯅꯪꯒꯤ ꯂꯣꯛꯇꯥꯛ ꯏꯁꯩ ꯂꯣꯛꯅꯨꯡꯁꯦ ꯌꯦꯡꯂꯨꯕ ꯈꯨꯗꯤꯡ ꯃꯤꯠꯐꯝ ꯍꯣꯡꯅꯤꯡꯗꯦ꯫ ꯑꯇꯥꯎꯕ ꯐꯨꯝꯊꯤ, ꯑꯇꯥꯎꯕ ꯏꯊꯠ, ꯃꯁꯤꯅ ꯅꯪꯒꯤ ꯅꯒꯨꯟꯕꯨ ꯍꯥꯞꯄꯅꯤꯀꯣ꯫ ꯐꯨꯝꯊꯤ ꯃꯔꯛ ꯃꯔꯛꯇ ꯏꯔꯦꯟ ꯏꯌꯥꯏꯁꯤꯗ ꯂꯣꯛꯇꯥꯛ ꯏꯃꯥꯏ ꯇꯥꯕꯁꯤꯡꯅ ꯏꯊꯛ ꯏꯄꯣꯝ ꯅꯥꯏꯅ ꯍꯣꯟꯕ ꯅꯧ ꯑꯁꯤꯅ ꯂꯣꯛꯇꯥꯛ ꯏꯔꯦꯜ ꯃꯍꯥꯛꯀꯤ ꯃꯒꯨꯟꯕꯨ ꯊꯣꯏꯅ ꯍꯦꯟꯅ ꯍꯥꯞꯄꯤꯗꯣ꯫" ꯃꯁꯥꯕꯤ ꯌꯦꯡꯅ ꯃꯈꯥ ꯇꯥꯔꯛꯏ, "ꯊꯥꯡꯂꯦꯟ ꯃꯥꯟꯖꯋꯣ, ꯀꯔꯤꯒꯨꯝꯕ ꯋꯥꯐꯝ ꯑꯃꯠꯇꯕꯨ ꯍꯪꯖꯒꯦꯗꯣ꯫ ꯅꯤꯡꯉꯣꯜ ꯑꯣꯏꯕꯤ ꯑꯩꯍꯥꯛꯁꯦ ꯀꯦꯒꯦ ꯃꯣꯏꯔꯥꯡꯗ ꯄꯣꯛꯄ ꯑꯣꯏꯖꯔꯕꯁꯨ, ꯀꯩꯒꯦꯝ ꯃꯣꯏꯔꯥꯡꯒꯤ ꯁꯛꯃꯤꯟꯁꯦꯟ ꯑꯣꯏꯔꯤꯕ ꯂꯣꯛꯇꯥꯛ ꯃꯥꯒꯤ ꯋꯥꯔꯤꯗꯤ ꯀꯔꯤꯁꯨ ꯈꯪꯕ ꯂꯩꯖꯗꯦꯗꯣ꯫ ꯄꯥꯈꯪꯒꯤ ꯋꯥꯈꯜꯅ ꯈꯪꯂꯕꯗꯤ ꯂꯣꯛꯇꯥꯛ ꯀꯔꯝꯅ ꯊꯣꯟꯈꯤꯕ ꯑꯃꯨꯛꯇ ꯂꯤꯗꯨꯅ ꯈꯪꯍꯜꯂꯨꯗꯣ꯫ ꯍꯥꯏꯒꯦ ꯇꯥꯎꯕꯗꯣ꯫ ꯐꯖꯕ ꯂꯣꯛꯇꯥꯛ ꯏꯃꯥꯏꯅꯤ꯫ ꯌꯦꯡꯂꯤ ꯃꯈꯩ ꯄꯦꯟꯅꯥꯏꯗꯕ ꯂꯣꯛꯇꯥꯛ ꯃꯥꯒꯤ ꯋꯥꯔꯤꯗꯤ ꯑꯁꯤꯅꯤꯗꯣ꯫ ꯃꯃꯥꯡꯒꯤ ꯃꯇꯝꯗ ꯅꯣꯡꯗꯥ ꯂꯥꯏꯔꯦꯟ ꯄꯥꯈꯪꯕꯅ ꯀꯪꯂꯩ ꯃꯩꯇꯩ ꯂꯩꯃꯌꯣꯟ ꯌꯨꯝꯐꯝꯗ ꯐꯝꯕꯥꯜ ꯇꯣꯡꯂꯤꯉꯩ ꯃꯇꯝꯅꯤ꯫ ꯃꯁꯥꯅꯧ ꯏꯕꯦꯝꯃ ꯂꯥꯏꯁꯅꯥꯒ ꯄꯨꯟꯅ ꯀꯪꯂꯩ ꯁꯇꯨꯋꯥ ꯍꯥꯏꯃꯤꯟꯅꯗꯨꯅ ꯂꯩꯕꯥꯛ ꯑꯗꯨꯕꯨ ꯇꯞꯅ ꯏꯪꯅ ꯄꯥꯜꯂꯝꯃꯤ꯫ ꯃꯇꯝ ꯑꯁꯤꯗ ꯈꯥꯕ ꯅꯣꯡꯖꯦꯡꯕꯅ ꯑꯀꯟꯕ ꯍꯨꯌꯦꯟ ꯂꯥꯂꯣꯡ ꯁꯤꯖꯤꯟꯅꯗꯨꯅ ꯂꯥꯟꯗꯥꯔꯛꯈꯤ꯫ ꯄꯥꯈꯪꯕꯅ ꯈꯨꯕꯥꯝ ꯆꯦꯠꯍꯧꯗꯕ ꯃꯇꯥꯡ ꯊꯣꯛꯇꯨꯅ ꯍꯨꯌꯦꯟ ꯂꯥꯟ ꯑꯗꯨ ꯃꯥꯏꯊꯤꯈꯤ꯫ ꯂꯥꯟ ꯑꯗꯨ ꯃꯥꯏꯊꯤꯕꯅ ꯃꯔꯝ ꯑꯣꯏꯔꯒ ꯃꯁꯥꯅꯧ ꯏꯕꯦꯝꯃ ꯂꯥꯏꯁꯅꯥꯒ ꯃꯈꯣꯏ ꯑꯅꯤ ꯂꯥꯟꯆꯦꯟꯅꯔꯛꯈꯤ꯫ ꯄꯣꯏꯔꯩ ꯃꯩꯇꯩ ꯀꯪꯂꯩꯒꯤ ꯂꯩꯁꯤꯗ ꯂꯩꯕ ꯃꯐꯝ ꯑꯃꯗ ꯂꯥꯟꯆꯦꯟꯕꯗꯨ ꯋꯥꯏꯊꯨꯡꯈꯤ꯫ ꯋꯥꯏꯊꯨꯡꯉꯨꯔꯤꯕ ꯃꯐꯝ ꯑꯗꯨꯕꯨ ꯂꯣꯏꯔꯦꯟ ꯁꯅꯥꯄꯨꯡ ꯍꯥꯏꯅ ꯀꯣꯜꯂꯣꯏꯅꯩ꯫ ꯃꯇꯝ ꯑꯃꯗ ꯂꯝꯂꯦꯟ ꯃꯣꯏꯔꯥꯡꯕꯨ ꯂꯣꯏꯔꯦꯟ ꯁꯅꯥꯄꯨꯡ ꯍꯥꯏꯗꯨꯅ ꯌꯥꯡꯂꯝꯈꯤ꯫ ꯃꯣꯏꯔꯥꯡ ꯂꯝꯗꯝ ꯑꯁꯤꯕꯨ ꯌꯧꯔꯛꯂꯕꯗ ꯄꯥꯈꯪꯕꯅ ꯃꯣꯏꯔꯥꯡ ꯂꯝꯕꯨ ꯀꯣꯜꯂꯤꯕ ꯁꯤꯡꯉꯨ ꯊꯥꯡꯖꯤꯡ ꯃꯍꯥꯛꯄꯨ ꯎꯅꯒꯦ ꯍꯥꯏꯗꯨꯅ ꯊꯤꯔꯛꯂꯤ꯫ ꯃꯍꯥꯛꯅ ꯊꯤꯔꯛꯄꯗꯣ ꯊꯥꯡꯖꯤꯡꯅ ꯈꯪꯂꯗꯨꯅ ꯂꯥꯏꯖꯅꯨꯡꯗ ꯂꯣꯠꯈ꯭ꯔꯦ꯫ ꯂꯥꯏꯖꯅꯨꯡꯗ ꯊꯥꯡꯖꯤꯡꯅ ꯂꯣꯠꯈꯤꯕꯅ ꯃꯔꯝ ꯑꯣꯏꯔꯒ ꯄꯥꯈꯪꯕꯅ ꯊꯥꯡꯖꯤꯡꯕꯨ ꯅꯣꯡꯊꯛ ꯅꯣꯡꯈꯥ ꯑꯣꯟꯗꯨꯅ ꯊꯤꯕ ꯌꯥꯕ ꯊꯤꯕꯗ ꯊꯤꯕ ꯈꯪꯗ꯭ꯔꯦ꯫ ꯄꯥꯈꯪꯕ ꯑꯗꯣ ꯃꯊ꯭ꯋꯥꯏ ꯌꯥꯝꯅ ꯋꯥꯔꯤ꯫ ꯃꯍꯥꯛꯅ ꯃꯊ꯭ꯋꯥꯏ ꯋꯥꯖꯕ ꯃꯇꯧ ꯑꯗꯨꯕꯨ ꯂꯥꯌꯥꯝꯁꯤꯡꯅ ꯎꯔꯤ꯫ ꯄꯥꯈꯪꯕꯒꯤ ꯃꯇꯧ ꯌꯦꯡꯕ ꯉꯝꯗ꯭ꯔꯗꯨꯅ ꯂꯥꯌꯥꯝꯁꯤꯡꯅ ꯊꯥꯡꯖꯤꯡꯒꯤ ꯂꯣꯠꯐꯝ ꯇꯥꯛꯂꯛꯏ꯫ ꯍꯦ ꯇꯨꯕꯤ ꯂꯥꯏꯔꯦꯟ ꯄꯥꯈꯪꯕ, ꯁꯤꯡꯉꯨ ꯊꯥꯡꯖꯤꯡ ꯀꯣꯌꯦꯜ ꯂꯥꯏꯗꯤ ꯂꯥꯏꯖꯅꯨꯡꯗ ꯂꯣꯠꯂꯤꯌꯦ꯫ ꯑꯁꯨꯝꯅ ꯂꯥꯌꯥꯝꯁꯤꯡꯅ ꯊꯥꯡꯖꯤꯡꯅ ꯂꯥꯏꯖꯅꯨꯡꯗ ꯂꯣꯠꯄꯕꯨ ꯄꯥꯈꯪꯕꯗ ꯇꯥꯛꯏ ꯍꯥꯏꯕꯒꯤ ꯂꯣꯠꯂꯤꯕ ꯂꯥꯏꯖꯅꯨꯡ ꯏꯄꯥꯛ ꯑꯗꯨꯕꯨ ꯂꯣꯛꯇꯥꯛ ꯍꯥꯏꯗꯅ ꯀꯣꯂꯣꯏꯅꯈꯤ꯫ ꯑꯁꯨꯝꯅ ꯊꯣꯟꯈꯤ ꯍꯥꯏꯗꯅ ꯀꯣꯔꯕꯥꯛ ꯆꯨꯝꯕꯁꯤꯡꯅ ꯋꯥꯔꯤꯅꯩꯗꯣ꯫ ꯃꯁꯥꯕꯤꯒꯤ ꯋꯥꯔꯤ ꯑꯗꯨ ꯀꯕꯣꯛꯂꯩ ꯇꯥꯔꯦ꯫ ꯍꯥꯟꯅ ꯈꯪꯂꯝꯗꯕ ꯋꯥꯈꯣꯡ ꯑꯗꯨ ꯍꯧꯖꯤꯛꯇꯤ ꯈꯪꯂꯤ꯫ ꯏꯆꯝ ꯆꯝꯕ ꯂꯥꯏꯖ ꯏꯄꯥꯛ ꯅꯠꯇꯦ, ꯆꯤꯉꯨ ꯂꯥꯏ ꯍꯥꯡꯇꯛꯇꯩ ꯂꯩꯗꯨꯅ ꯂꯩꯔꯝꯂꯕ ꯑꯣꯏꯔꯦꯀꯣ ꯏꯁꯥꯕꯤ꯫ ꯆꯤꯉꯨ ꯊꯥꯡꯖꯤꯡ ꯃꯍꯥꯛꯄꯨ ꯊꯥꯒꯣꯟꯅꯁꯤ꯫ ꯑꯁꯨꯝꯅ ꯂꯥꯛꯄꯅ ꯏꯌꯥꯏ ꯊꯛꯀꯤ ꯐꯨꯝꯊꯤ ꯑꯗꯨꯗ ꯃꯈꯣꯏ ꯑꯅꯤ ꯀꯥꯈꯠꯂꯤ꯫ ꯃꯌꯥꯏ ꯆꯕꯨꯛꯇꯨꯗꯒꯤ ꯂꯣꯛꯇꯥꯛ ꯏꯁꯥꯏꯒꯤ ꯐꯖꯕꯗꯨ ꯌꯦꯡꯖꯔꯤ꯫ ꯌꯦꯅꯤꯡꯊꯥꯒꯤ ꯁꯩꯔꯣꯜ ꯑꯣꯏꯕꯅ ꯌꯦꯡꯂꯨ ꯌꯦꯡꯂꯨ ꯈꯨꯗꯤꯡꯗ ꯏꯐꯗ ꯐꯖꯩ꯫ ꯄꯨꯛꯅꯤꯡ ꯏꯍꯨꯗ ꯍꯨꯏ꯫ ꯃꯤꯠꯐꯝ ꯆꯣꯏꯊꯣꯛꯅꯤꯡꯗꯕ ꯃꯇꯥꯡ꯫ ꯊꯣꯡꯒꯥꯔꯦꯜꯅ ꯀꯔꯤꯒꯨꯝꯕ ꯑꯃ ꯈꯪꯅꯤꯡꯅ ꯍꯥꯏꯔꯛꯏ꯫ ꯏꯁꯥꯅꯧ ꯀꯕꯣꯛꯂꯩ ꯑꯁꯤꯡꯕꯤ, ꯉꯁꯤꯗꯤ ꯂꯣꯛꯇꯥꯛ ꯏꯔꯦꯜ ꯏꯌꯥꯏꯁꯤꯗ ꯄꯥꯎꯈꯣꯡꯕꯨ ꯆꯟꯅꯁꯤ꯫ ꯄꯥꯎꯈꯣꯡ ꯐꯣꯡꯕ ꯉꯝꯕ ꯃꯤꯗ ꯆꯔꯩ ꯐꯤꯍꯟ ꯊꯥꯅꯁꯤ꯫ ꯀꯔꯤ ꯍꯥꯏꯕꯒꯦꯅꯦ ꯅꯪꯕꯣ? ꯑꯗꯨꯃꯛ ꯇꯧꯁꯤ꯫ ꯑꯗꯨꯕꯨ ꯄꯥꯎꯈꯣꯡ ꯑꯃꯃꯝꯗꯒꯤ ꯍꯦꯟꯅꯒꯨꯝꯁꯤ꯫ ꯄꯥꯈꯪꯅ ꯍꯥꯟꯅ ꯍꯥꯏꯕꯅ ꯄꯥꯈꯪꯅ ꯍꯥꯟꯅ ꯆꯟꯕ ꯍꯧꯕꯤꯔꯣ꯫ ꯀꯦꯀꯨ ꯐꯣꯡꯅꯕ ꯊꯧꯔꯥꯡꯖꯔꯒꯦ꯫ ꯄꯥꯈꯪ ꯑꯣꯏꯕ ꯊꯣꯡꯒꯥꯔꯦꯜꯅ ꯄꯥꯎꯈꯣꯡ ꯑꯗꯣ ꯍꯥꯟꯅ ꯆꯜꯂꯛꯏ꯫ ꯆꯦꯡꯄꯣꯛꯇ ꯃꯥꯏꯔꯦꯜ ꯇꯣꯞꯄ, ꯂꯩ ꯃꯅꯝ ꯌꯥꯍꯧꯕ ꯀꯔꯤꯅꯣ? ꯏꯁꯥꯅꯧ ꯅꯪꯅ ꯄꯥꯎꯈꯣꯡ ꯑꯁꯤꯕꯨ ꯐꯣꯡꯕꯤꯔꯣꯗꯣ꯫ ꯀꯕꯣꯛꯂꯩ ꯃꯁꯥꯕꯤ ꯊꯣꯡꯒꯥꯔꯦꯜꯅ ꯆꯜꯂꯛꯂꯤꯕ ꯄꯥꯎꯈꯣꯡ ꯑꯁꯤ ꯑꯍꯥꯟꯕꯅꯤ ꯇꯥꯕ꯫ ꯉꯥꯏꯍꯥꯛ ꯈꯜꯂꯤ꯫ ꯑꯗꯨꯕꯨ ꯄꯥꯎꯈꯣꯡ ꯑꯗꯨꯒꯤ ꯄꯥꯎꯈꯨꯝꯗꯤ ꯂꯥꯏꯅ ꯐꯣꯡꯕ ꯉꯝꯗ꯭ꯔꯤ꯫ ꯉꯝꯗ꯭ꯔꯦ ꯍꯥꯏꯗꯅ ꯍꯥꯏꯖꯔꯤ꯫ ꯄꯥꯎꯈꯣꯡ ꯐꯣꯡꯕ ꯉꯝꯗꯕꯒꯤ ꯅꯨꯖꯥ ꯑꯣꯏꯕꯤ ꯏꯀꯥꯏꯔꯝꯃꯤ꯫ ꯊꯣꯡꯒꯥꯔꯦꯜꯅ ꯄꯥꯎꯈꯣꯡ ꯐꯣꯡꯂꯛꯏ꯫ ꯄꯥꯎꯈꯣꯡ ꯑꯁꯤ ꯊꯣꯛꯈꯤꯕ ꯊꯧꯗꯣꯛ ꯑꯃꯗ ꯌꯨꯝꯐꯝ ꯑꯣꯏꯕ ꯄꯥꯎꯈꯣꯡꯅꯤ꯫ ꯑꯗꯨꯉꯩ ꯈꯨꯃꯟ ꯅꯣꯡꯌꯥꯏ ꯍꯪꯇꯛꯉꯩ ꯄꯨꯔꯨꯝ ꯁꯥꯟ ꯃꯥꯕꯨ ꯑꯁꯦꯟꯃꯟ ꯋꯥꯉꯣꯟ ꯅꯤꯡꯊꯧ ꯌꯥꯊꯪ ꯇꯣꯡꯏꯟꯅ ꯃꯖꯥ ꯏꯕꯦꯝꯃ ꯊꯣꯏꯕꯤꯅ ꯈꯝꯕ ꯅꯣꯡꯌꯥꯏ ꯃꯉꯣꯟꯗ ꯆꯔꯩ ꯉꯥꯕꯣꯡ ꯉꯥꯅꯨꯡꯗ ꯁꯦꯡꯀꯣꯛ ꯑꯍꯨꯝ ꯃꯥ ꯁꯟ ꯁꯦꯟꯃꯟ ꯑꯣꯏꯅ ꯍꯥꯞꯂꯤꯗꯣ꯫ ꯍꯥꯞꯂꯤꯕ ꯁꯦꯡꯀꯣꯛ ꯑꯗꯨꯅꯗꯤ ꯉꯥꯕꯣꯡ ꯑꯗꯨꯕꯨ ꯏꯊꯟ ꯊꯟꯗ꯭ꯔꯕꯗ ꯁꯦꯡꯀꯣꯛ ꯑꯍꯨꯝ ꯑꯃꯁꯨ ꯄꯨꯊꯣꯛꯂꯒ ꯉꯥꯕꯣꯡꯅꯨꯡꯗ ꯍꯥꯞꯂꯤꯗꯣ꯫ ꯉꯥꯕꯣꯡ ꯇꯪꯈꯥꯏ ꯌꯧꯐꯥꯠꯇ꯭ꯔꯤ꯫ ꯌꯧꯐꯥꯠꯇꯕꯗꯨꯕꯨ ꯎꯔꯒ ꯃꯖꯥ ꯏꯕꯦꯝꯃꯅ ꯄꯦꯟꯗ꯭ꯔꯦ ꯊꯃꯣꯏꯗꯣ꯫ ꯑꯍꯨꯝ ꯑꯃꯁꯨ ꯄꯨꯊꯣꯛꯇꯨꯅ ꯁꯦꯡꯀꯣꯛ ꯃꯥꯄꯜ ꯁꯨꯅ ꯍꯥꯞꯂꯤꯗꯣ꯫ ꯁꯦꯡꯀꯣꯛ ꯃꯥꯄꯜ ꯁꯨꯕꯗ ꯊꯟꯀꯣꯛ ꯇꯧꯔꯦ ꯈꯥꯎꯗꯣ꯫ ꯃꯍꯥꯛꯅ ꯑꯗꯨꯝꯅ ꯇꯧꯕꯗꯣ ꯂꯩꯃꯁꯤꯡꯅ ꯎꯔꯒ ꯃꯈꯣꯏꯗꯧ ꯊꯤꯅ ꯆꯤꯛꯄꯒꯨꯝ ꯊꯣꯛꯈ꯭ꯔꯦ꯫ ꯀꯔꯤ ꯃꯇꯧꯅꯣ ꯈꯟꯅꯈ꯭ꯔꯦ꯫ ꯃꯈꯣꯏꯒꯤ ꯃꯥꯡꯗ ꯊꯣꯏꯕꯤꯅ ꯃꯃꯥꯒꯤ ꯀꯣꯔꯧ ꯑꯍꯥꯟꯕꯗ ꯈꯣꯡꯖꯥꯏꯅ ꯀꯜꯂꯛꯂꯝꯕ ꯃꯥꯏꯔꯦꯜꯁꯤꯡꯗꯨꯗꯒꯤ ꯑꯆꯧꯕ ꯃꯥꯏꯔꯦꯜ ꯑꯃ ꯈꯟꯗꯨꯅ ꯊꯣꯏꯕꯤꯅ ꯉꯥꯕꯣꯡꯗꯨꯒꯤ ꯁꯦꯡꯄꯣꯛꯇ ꯃꯥꯏꯔꯦꯟꯗꯨꯃꯁꯨ ꯇꯣꯞꯁꯤꯜꯂꯤ꯫ ꯊꯧꯗꯧꯗꯨꯗꯒꯤ ꯍꯧꯅ ꯁꯦꯡꯄꯣꯛꯇ ꯃꯥꯏꯔꯦꯜ ꯇꯣꯞꯄ ꯂꯩꯃꯅ ꯃꯤꯍꯧꯕ ꯄꯥꯎꯔꯧ ꯑꯁꯤ ꯆꯟꯅꯈꯤ꯫ ꯅꯨꯡꯒꯤ ꯑꯣꯏꯕ ꯋꯥꯐꯝꯗꯤ ꯑꯁꯤꯅꯤꯗ, ꯄꯥꯝꯖꯕ ꯅꯨꯡꯁꯤꯕ ꯀꯥꯗ ꯀꯠꯄꯗꯤ ꯄꯤꯔꯤ ꯃꯈꯩ ꯄꯦꯟꯕ ꯀꯧꯕ ꯂꯩꯔꯣꯏ꯫ ꯑꯇꯠ ꯑꯈꯝ ꯂꯩꯇꯅ ꯄꯤꯅꯤꯡꯒꯅꯤ꯫ ꯑꯗꯨꯕꯨ ꯈꯨꯔꯛꯀꯤ ꯏ ꯀꯌꯥꯅ ꯅꯨꯡꯁꯤ ꯂꯝꯕꯤ ꯊꯠꯄꯅꯤ ꯑꯁꯤꯅꯤ꯫ ꯑꯣ, ꯄꯥꯈꯪꯒꯤ ꯄꯥꯎꯈꯨꯝ ꯑꯁꯤꯗꯤ ꯑꯣꯟꯊꯣꯛꯅ ꯃꯔꯧ ꯂꯩꯅ ꯐꯠꯆꯈ꯭ꯔꯦꯗ꯫ ꯍꯣꯏ, ꯄꯥꯝꯖꯕ ꯀꯥꯗ ꯀꯠꯄꯗꯤ ꯁꯦꯡꯀꯣꯛꯇꯒꯤ ꯍꯦꯟꯗꯣꯛꯇꯨꯅ ꯅꯤꯡꯉꯣꯜ ꯄꯨꯟꯁꯤ ꯑꯁꯤꯃꯁꯨ ꯀꯠꯆꯒꯦꯗꯣ꯫ ꯑꯗꯨꯕꯨ ꯌꯦꯛꯅ ꯄꯂꯤꯡ ꯀꯌꯥ ꯂꯥꯛꯂꯕꯁꯨ ꯅꯁꯥꯅꯧꯒꯤ ꯈꯨꯗꯥꯡꯗꯤ ꯊꯥꯗꯣꯛꯄꯤꯒꯅꯨꯀꯣ꯫ ꯄꯥꯝꯃꯨ ꯅꯔꯨꯝ ꯊꯨꯞꯆꯒꯦ, ꯂꯦꯡꯗꯨꯅ ꯂꯩꯖꯒꯦ ꯄꯣꯂꯣꯏ ꯐꯥꯎꯕ꯫ ꯃꯁꯤꯒꯤ ꯃꯇꯨꯡ ꯅꯨꯔꯥ ꯑꯣꯏꯕꯤ ꯃꯍꯥꯛꯅ ꯄꯥꯎꯈꯣꯡ ꯑꯃꯨꯛ ꯆꯜꯂꯤ꯫ ꯈꯝꯕꯤ ꯃꯩꯒꯤ ꯃꯩꯁꯥꯗ ꯋꯥꯏꯔꯒꯤꯅ ꯁꯧꯗꯣꯛꯄ ꯀꯔꯤꯅꯣ? ꯋꯥꯍꯪ ꯅꯠꯇꯦ, ꯄꯥꯎꯈꯣꯡꯅꯤ꯫ ꯄꯥꯎꯈꯣꯡ ꯑꯣꯏꯅ ꯐꯣꯡꯕꯤꯌꯨ꯫ ꯄꯥꯎꯈꯣꯡ ꯑꯁꯤ ꯑꯆꯝꯕ ꯄꯥꯎꯈꯣꯡ ꯑꯃꯗꯤ ꯅꯠꯇꯦ꯫ ꯅꯤꯡꯉꯣꯜꯒꯤ ꯃꯔꯧ ꯂꯩꯕ ꯄꯥꯎꯈꯣꯡꯗꯨꯗ ꯀꯛꯉꯥꯎꯅꯔꯦ ꯊꯣꯡꯒꯥꯔꯦ꯫ ꯋꯥꯈꯜ ꯃꯨꯟꯅ ꯈꯜꯂꯤ, ꯀꯔꯤ ꯑꯣꯏꯔꯝꯒꯗꯒꯦ ꯈꯜꯂꯤ꯫ ꯈꯟꯕ ꯌꯥꯕ ꯈꯜꯂꯕ ꯇꯨꯡꯗ ꯈꯨꯝꯂꯛꯂꯝꯃꯤ꯫ ꯑꯆꯥꯛꯄ ꯃꯩꯗ ꯊꯥꯎ ꯍꯩꯁꯤꯜꯂꯕꯗꯤ ꯍꯦꯟꯅ ꯆꯥꯛꯂꯛꯄ ꯇꯥꯕꯅꯤ꯫ ꯘꯤ ꯍꯥꯏꯕ ꯄꯣꯠꯁꯛꯁꯤꯗꯤ ꯃꯩꯅ ꯏꯔꯥꯏ ꯂꯥꯏꯅ ꯋꯥꯏꯕ ꯉꯝꯕ ꯑꯄꯥꯕ ꯄꯣꯠꯅꯤ꯫ ꯑꯗꯨꯅ ꯑꯗꯨꯃꯛ ꯈꯝꯕꯤ ꯃꯩꯗ ꯆꯥꯛꯐꯝ ꯊꯣꯛꯄꯅꯤ꯫" ꯀꯕꯣꯛꯂꯩꯅ ꯅꯣꯛꯅ ꯍꯥꯏꯔꯛꯏ, "ꯄꯥꯎꯈꯣꯡꯕꯨ ꯑꯗꯨꯝꯅ ꯐꯣꯡꯕ ꯍꯧꯅꯕ꯭ꯔꯣ? ꯄꯥꯎꯈꯣꯡ ꯑꯁꯤ ꯐꯣꯡꯕ ꯅꯍꯥꯛ ꯉꯝꯗ꯭ꯔꯦ ꯍꯥꯏꯕ ꯑꯩꯍꯥꯛ ꯈꯪꯂꯤ꯫ ꯉꯝꯗ꯭ꯔꯕꯅꯤꯅ ꯑꯩꯅ ꯑꯗꯨ ꯐꯣꯡꯂꯒꯦꯗꯣ꯫ ꯋꯥꯔꯤ ꯄꯔꯤꯡ ꯑꯃꯒ ꯏꯔꯣꯏꯅꯅ ꯄꯥꯎꯈꯣꯡꯅꯤ꯫ ꯅꯃꯤꯠ ꯅꯅꯥ ꯁꯤꯡꯍꯧꯅꯕ ꯋꯥꯔꯤ ꯑꯁꯤꯕꯨ ꯃꯨꯟꯅ ꯇꯥꯔꯣꯗꯣ ꯄꯥꯈꯪ ꯑꯣꯏꯕꯕꯨ꯫" ꯀꯕꯣꯛꯂꯩꯅ ꯄꯥꯎꯈꯣꯡ ꯐꯣꯡꯂꯛꯏ꯫ ꯂꯨꯋꯥꯡ ꯅꯤꯡꯊꯧ ꯂꯣꯌꯨꯝꯕꯒꯤ ꯃꯄꯥꯔꯤ ꯌꯥꯏꯃ ꯄꯨꯡꯁꯣꯡꯕꯅ ꯈꯨꯟꯗꯥ ꯂꯩꯇꯥꯗꯨꯅ ꯂꯩꯕ ꯌꯥꯕ ꯃꯐꯝ ꯑꯃ ꯊꯤꯔꯛꯈꯤ꯫ ꯑꯁꯨꯝ ꯊꯤꯔꯛꯄꯅ ꯃꯐꯝ ꯑꯃꯗ ꯋꯥꯏꯊꯨꯡꯂꯦ꯫ ꯃꯐꯝꯗꯨꯗ ꯅꯨꯆꯥ ꯑꯣꯏꯕꯤ ꯑꯃꯈꯛ ꯍꯪꯉꯦꯟ ꯏꯟ ꯁꯣꯟꯗꯨꯅ ꯂꯩꯔꯝꯈꯤ꯫ ꯄꯨꯡꯁꯣꯡꯕꯅ ꯆꯪꯁꯤꯜꯂꯒ ꯏꯟ ꯁꯣꯟꯕꯗꯨ ꯃꯇꯦꯡ ꯄꯥꯡꯒꯦ ꯍꯪꯂꯨꯏ꯫ "ꯏꯆꯦꯝ ꯏꯕꯦꯝꯃ, ꯄꯣꯏꯔꯩ ꯂꯝ ꯃꯤꯡꯅ ꯀꯔꯤꯅꯣ? ꯏꯆꯦꯝꯒꯤ ꯀꯣꯂꯣꯏꯅ ꯀꯔꯤꯅꯣ? ꯇꯥꯛꯄꯤꯌꯨꯗꯣ꯫" ꯅꯨꯄꯤ ꯑꯗꯨꯅ ꯃꯃꯤꯡ ꯃꯊꯥ ꯍꯥꯏꯗꯣꯛꯇꯦ꯫ ꯀꯣꯟꯅ ꯅꯨꯄꯥ ꯑꯗꯨꯅ ꯆꯠꯂꯝꯗꯥꯏꯗ ꯑꯣꯏꯅ ꯍꯥꯏꯔꯒꯦ ꯈꯜꯂꯤ꯫ ꯃꯈꯨꯠ ꯑꯗꯨꯅ ꯑꯋꯥꯡꯗ ꯂꯩꯕ ꯆꯤꯡ ꯑꯗꯨꯗ ꯃꯈꯨꯠ ꯊꯤꯟꯗꯨꯅ ꯇꯥꯛꯏ꯫ "ꯃꯥꯡꯗ ꯎꯔꯤꯕ ꯆꯤꯡ ꯑꯁꯤꯗ ꯅꯪꯅ ꯈꯨꯟꯊꯣꯛꯇꯨꯅ ꯂꯩꯕ ꯌꯥꯒꯅꯤ꯫ ꯑꯗꯨꯕꯨ ꯏꯗꯨ ꯏꯄ꯭ꯋꯥ ꯅꯪꯗꯤ ꯄꯥꯡꯒꯜ ꯁꯣꯟꯅ ꯎꯔꯤ꯫ ꯂꯣꯏꯕꯤ ꯆꯤꯡꯖꯥꯎ ꯀꯥꯕ ꯉꯝꯈꯤꯔꯣꯏ꯫ ꯅꯨꯃꯤꯠ ꯈꯔꯅꯤꯗꯤ ꯏꯆꯦꯝꯒꯤ ꯌꯨꯝꯗ ꯂꯩꯊꯈꯣ꯫" ꯃꯁꯦꯝꯅ ꯍꯥꯏꯔꯤꯕꯗꯨ ꯌꯥꯔꯒꯦ ꯈꯜꯂꯤ꯫ ꯅꯨꯃꯤꯠ ꯈꯔ ꯑꯃꯗꯤ ꯃꯁꯦꯝꯒꯤꯗ ꯂꯩꯔꯒꯦ ꯅꯤꯡꯂꯤ꯫ ꯃꯇꯥꯡ ꯑꯁꯤꯗ ꯃꯁꯦꯝ ꯑꯃꯅ ꯃꯗꯨ ꯃꯥꯕꯨ ꯌꯦꯡꯅ ꯍꯥꯏ, "ꯏꯄ꯭ꯋꯥ ꯅꯨꯡꯁꯤꯕ, ꯉꯁꯤꯗꯤ ꯅꯁꯦꯝꯅ ꯄꯥꯎꯈꯣꯡ ꯑꯃ ꯆꯟꯒꯦꯗꯣ꯫ ꯈꯥꯝꯕꯤ ꯃꯩꯒꯤ ꯃꯩꯁꯥꯗ ꯋꯥꯏꯔ ꯘꯤꯅ ꯁꯧꯗꯣꯛꯄ ꯀꯔꯤꯅꯣ?" ꯄꯨꯡꯁꯣꯡꯕ ꯄꯥꯎꯈꯣꯡ ꯐꯣꯡꯒꯦ ꯈꯜꯂꯤ꯫ ꯅꯨꯃꯤꯗꯥꯡꯒꯤ ꯆꯥꯛ ꯑꯗꯨ ꯇꯣꯛꯂꯦ꯫ ꯆꯔꯩ ꯑꯍꯟꯕ ꯂꯩꯇꯕꯗꯒꯤ ꯐꯝꯖꯥꯎꯗꯨꯗ ꯃꯆꯦꯝ ꯃꯧꯄ꯭ꯋꯥ ꯑꯗꯨ ꯄꯨꯟꯅ ꯍꯤꯞꯃꯤꯟꯅꯔꯤ꯫ ꯑꯁꯨꯝꯅ ꯂꯩꯕꯅ ꯅꯨꯃꯤꯠ ꯍꯨꯝꯅꯤ ꯁꯨꯕꯒꯤ ꯅꯨꯃꯤꯗꯥꯡ꯫ ꯄꯨꯟꯅ ꯑꯍꯤꯡ ꯂꯩꯃꯤꯟꯅꯩ, ꯄꯨꯡ ꯁꯣꯡꯕꯗꯤ ꯋꯥꯡꯂꯩꯒ ꯊꯛꯄꯅꯤ꯫ ꯆꯥꯛꯄꯨ ꯄꯨꯛ ꯄꯦꯟꯅꯒ ꯆꯥꯕꯅꯤ꯫ ꯑꯗꯨꯃꯛ ꯉꯟꯅ ꯇꯨꯝꯊꯈ꯭ꯔꯦ꯫ ꯂꯝꯒꯤ ꯃꯆꯦ ꯃꯍꯥꯛꯁꯨ ꯆꯔꯩ ꯐꯤꯖꯦꯠ ꯊꯑꯣꯏꯗꯅ ꯏꯅꯨꯡ ꯈꯝꯕꯤ ꯍꯨꯝꯂꯛ ꯐꯝꯖꯥꯎꯗꯨꯗ ꯍꯤꯞꯂꯤ꯫ ꯈꯣꯝꯂꯦꯟ ꯃꯤꯀꯞ ꯑꯃꯒꯤ ꯃꯇꯨꯡꯗ ꯄꯨꯡ ꯁꯣꯡꯕꯗꯣ ꯃꯣꯟ ꯈꯥꯡꯗꯨꯅ ꯇꯨꯝꯂꯝꯕꯗꯣ, ꯃꯣꯟ ꯑꯗꯨ ꯃꯈꯨꯠꯅ ꯃꯈꯥꯗꯪ ꯊꯛ ꯑꯣꯟꯊꯣꯛꯂꯒ ꯃꯁꯦꯝꯒ ꯍꯛ ꯊꯦꯡꯅꯅ ꯍꯤꯞꯂꯛꯈ꯭ꯔꯦ꯫ ꯑꯗꯨꯗꯒꯤ ꯅꯥꯀꯜꯒꯤ ꯃꯣꯟꯁꯥꯡ ꯑꯗꯣ ꯃꯈꯨꯠꯅ ꯏꯟꯊꯈ꯭ꯔꯦ꯫ ꯃꯁꯦꯝꯒꯤ ꯅꯥꯞꯄ ꯆꯨꯞꯇꯛꯅ ꯆꯪꯁꯤꯟꯗꯨꯅ ꯅꯥꯁꯣꯜ ꯄꯤꯛꯅ ꯍꯥꯏꯔꯛꯏ, "ꯏꯆꯦ ꯑꯃ, ꯏꯆꯦ ꯑꯃꯅ ꯁꯟꯈꯤꯕ ꯄꯥꯎꯈꯣꯡ ꯑꯗꯨꯕꯨ ꯅꯧꯄꯥꯅ ꯊꯕꯛꯅ ꯑꯣꯏꯅ ꯐꯣꯡꯗꯨꯅ ꯇꯥꯛꯂꯒꯦ꯫" ꯃꯁꯤꯃꯁꯨ ꯍꯣꯏ ꯍꯥꯏꯗꯨꯅ ꯌꯥꯔꯦ꯫ ꯃꯁꯤꯗꯒꯤ ꯃꯁꯦꯝꯒꯤ ꯅꯧꯅ ꯃꯣꯟꯕꯤ ꯃꯈꯨꯠꯅ ꯃꯧꯄ꯭ꯋꯥꯒꯤ ꯃꯁꯥꯗ ꯃꯥꯔꯛꯏ꯫ ꯅꯨꯄꯥ ꯑꯣꯏꯕꯒꯤ ꯍꯧꯅꯁꯥ ꯄꯨꯡꯁꯣꯡꯕꯅ ꯄꯥꯡꯏ꯫ ꯃꯅꯨꯡ ꯊꯣꯟꯒ ꯄꯔꯩꯅ ꯁꯣꯏꯈꯣꯡ ꯇꯥꯏꯊꯠꯃꯤꯟꯅꯩ, ꯁꯤꯡꯉꯦꯜ ꯁꯦꯠ ꯊꯥꯠꯃꯤꯟꯅꯩ, ꯂꯩꯔꯥꯡ ꯂꯩꯁꯤꯜꯃꯤꯟꯅꯩ꯫ ꯑꯍꯤꯡ ꯆꯨꯞꯄ ꯃꯤꯠꯁꯦꯟ ꯈꯥꯡ ꯅꯨꯔꯥ ꯈꯨꯠꯇꯩ ꯃꯇꯩꯅꯅ ꯆꯣꯝꯂꯥꯡ ꯀꯥꯎꯕꯤ ꯑꯣꯏꯗꯨꯅ ꯏꯅꯨꯡ ꯑꯗꯨꯗ ꯂꯥꯟꯍꯧꯅꯔꯤ꯫ ꯑꯁꯨꯝꯅ ꯄꯥꯎꯈꯣꯡ ꯑꯗꯨ ꯀꯦꯀꯨ ꯐꯣꯡꯈꯤ꯫ ꯑꯁꯤ ꯐꯥꯎꯕ ꯊꯣꯡꯒꯥꯔꯦꯜ ꯄꯥꯎꯈꯣꯡ ꯐꯣꯡꯂꯤꯕꯗꯣ ꯋꯥꯈꯜ ꯇꯥꯕ ꯉꯝꯖꯗꯦ꯫ ꯀꯕꯣꯛꯂꯩꯅ ꯃꯈꯥ ꯇꯥꯅ ꯍꯥꯏꯔꯛꯏ, "ꯃꯊꯪꯒꯤ ꯅꯨꯃꯤꯠꯇ ꯄꯨꯡꯁꯣꯡꯕ ꯆꯠꯀꯗꯧꯔꯤ꯫" ꯃꯁꯦꯝꯗꯨꯅ ꯍꯥꯏꯔꯛꯏ, "ꯅꯁꯦꯝ ꯁꯛꯄꯤ ꯑꯩꯍꯥꯛꯄꯨ ꯏꯔꯨ ꯁꯛꯄ ꯅꯍꯥꯛꯅ ꯁꯤꯡꯉꯦꯜ ꯂꯩꯔꯥꯡ ꯁꯤꯟꯃꯤꯟꯅ ꯁꯣꯛꯍꯩꯗꯕ ꯐꯝꯕꯤ ꯏꯕꯨ ꯁꯣꯛꯄꯒꯤ ꯏꯄ꯭ꯋꯥ ꯅꯪꯅ ꯀꯣꯂꯣꯏ ꯃꯤꯡ ꯈꯪꯗ꯭ꯔꯤꯕ ꯂꯝꯂꯦꯟꯁꯤꯕꯨ ꯏꯁꯣꯛ ꯂꯪꯌꯥꯊꯦꯜ ꯍꯥꯏꯗꯨꯅ ꯀꯧꯒꯦꯗꯣ꯫ ꯃꯥꯡꯗ ꯎꯔꯤꯕꯁꯤꯡ ꯏꯄ꯭ꯋꯥ ꯅꯪꯅ ꯈꯨꯟꯗꯥꯒꯗꯕ ꯃꯐꯝꯁꯤꯕꯨ ꯆꯤꯡꯄꯥ ꯎꯇꯣꯡ ꯄꯣꯛꯄꯤ ꯀꯧꯕꯅꯤ꯫ ꯉꯁꯤ ꯀꯣꯔꯧ ꯅꯣꯡꯗꯒꯤ ꯄꯥꯈꯪ ꯅꯪꯅ ꯉꯝꯕꯅ ꯆꯤꯡ ꯂꯥꯎꯅ ꯐꯨꯉꯝꯕꯒꯤ ꯅꯪꯕꯨ ꯅꯁꯦꯝꯅ ꯆꯤꯡꯐꯨ ꯍꯥꯏꯗꯅ ꯀꯣꯂꯣꯏꯒꯦꯗꯣ꯫ ꯏꯄ꯭ꯋꯥ ꯅꯪꯅ ꯄꯥꯝꯕ ꯄꯣꯠꯄꯨ ꯅꯁꯦꯝꯅ ꯍꯨꯝꯅꯤ ꯁꯨꯕ ꯑꯍꯤꯡꯗ ꯁꯦ ꯍꯥꯏꯗꯨꯅ ꯄꯤꯊꯣꯛꯄꯒꯤ ꯀꯣꯜꯂꯣꯏ ꯇꯥꯛꯇ꯭ꯔꯤꯕ ꯅꯁꯦꯝ ꯑꯩꯒꯤ ꯃꯤꯡꯕꯨ ꯁꯦꯕꯨ ꯂꯩꯃ ꯀꯧꯒꯦꯗꯣ꯫" ꯑꯁꯨꯝꯅ ꯅꯨꯡꯉꯥꯏ ꯏꯄꯥꯛꯇ ꯇꯥꯎ ꯊꯣꯡꯒꯥꯔꯦꯜ ꯀꯕꯣꯛꯂꯩ ꯑꯅꯤꯗꯣ ꯐꯨꯝꯗꯤ ꯊꯛꯇ ꯅꯨꯡꯗꯥꯎꯅꯔꯤ꯫ ꯊꯣꯡꯒꯥꯔꯦꯜ ꯀꯕꯣꯛꯂꯩ ꯃꯈꯣꯏ ꯑꯅꯤ ꯅꯨꯡꯁꯤ ꯄꯟꯊꯨꯡ ꯌꯧ ꯃꯔꯥ ꯂꯨꯍꯣꯡꯂꯗꯨꯅ ꯃꯇꯝ ꯈꯔ ꯂꯩꯔꯒ ꯃꯃꯣꯝ ꯑꯃ ꯐꯨꯏꯔꯤ꯫ ꯑꯅꯤ ꯑꯗꯨ ꯍꯔꯥꯎꯖꯔꯤ꯫ ꯑꯗꯨꯕꯨ ꯃꯄꯥ ꯑꯣꯏꯕ ꯊꯃꯣꯏꯗꯗꯤ ꯃꯔꯣꯡ ꯈꯖꯤꯛ ꯊꯝꯈꯤꯕꯅꯤ꯫ ꯃꯆꯥꯒꯤ ꯌꯦꯄꯥꯟ ꯊꯥꯕ ꯅꯨꯃꯤꯠꯀꯤ ꯑꯌꯨꯛꯇ ꯊꯣꯡꯒꯥꯔꯦꯜꯅ ꯂꯣꯛꯇꯥꯛ ꯏꯃꯥꯏ ꯇꯥꯕꯗ ꯇꯣꯕꯤ ꯂꯥꯏꯔꯦꯟ ꯊꯦꯡꯅꯈꯤꯕꯅꯤ꯫ ꯃꯍꯥꯛꯅ ꯀꯩꯊꯦꯜꯗꯒꯤ ꯂꯩꯔꯛꯈꯤꯕ ꯌꯥꯡꯀꯣꯛ ꯑꯗꯨꯁꯨ ꯃꯇꯝ ꯈꯔ ꯂꯩꯔꯒ ꯃꯥꯡꯈꯤꯕꯅꯤ꯫ ꯑꯅꯤ ꯑꯁꯤꯒꯤ ꯆꯩꯔꯥꯛꯇꯣ ꯊꯣꯡꯒꯥꯔꯦꯜ ꯃꯁꯥꯗ ꯇꯞꯅ ꯇꯞꯅ ꯐꯪꯕ ꯍꯧꯔꯛꯈꯤ꯫ ꯅꯣꯡꯃ ꯅꯨꯡꯊꯤꯜ ꯄꯣꯄꯣꯞꯇꯨꯗ ꯏꯊꯤꯡ ꯂꯝꯍꯥꯡ ꯑꯗꯨ ꯐꯥꯎꯔꯒ ꯊꯣꯡꯒꯥꯔꯦꯜ ꯂꯥꯛꯈꯤ꯫ ꯃꯗꯨꯗ ꯂꯥꯏ ꯐꯠꯇꯕ ꯑꯣꯛꯅꯈꯤ꯫ ꯃꯌꯨꯝ ꯍꯦꯛ ꯌꯧꯕꯒ ꯐꯃꯨꯡꯗ ꯆꯨꯝꯇ꯭ꯔꯤꯡ ꯆꯪꯗꯨꯅ ꯍꯤꯞꯈꯤ꯫ ꯃꯕꯨꯛ ꯑꯗꯨ ꯍꯨꯏꯊ꯭ꯔꯤꯃꯨꯛ ꯀꯥꯡꯈꯠꯈꯤ꯫ ꯃꯃꯤꯠꯇꯨꯅ ꯉꯧꯔꯣꯡ ꯉꯧꯔꯣꯡ ꯄꯥꯡꯂꯤ꯫ ꯃꯥꯒꯤ ꯃꯇꯧ ꯑꯗꯨ ꯀꯕꯣꯛꯂꯩ ꯎꯔꯤ꯫ ꯃꯁꯥꯗꯨ ꯄꯥꯈꯠꯂꯤ꯫ "ꯇꯥꯕꯤꯔꯤꯕ꯭ꯔꯣ? ꯅꯁꯥꯗꯨꯕꯨ ꯀꯩꯗꯧꯔꯒꯦ? ꯅꯍꯥꯟ ꯃꯈꯩꯒꯤ ꯏꯃꯥꯟ ꯃꯥꯟꯅꯗꯅ ꯅꯃꯤꯠꯅ ꯅꯆꯞ ꯌꯨꯡꯂꯤꯕꯗꯨꯕꯣ?" ꯃꯁꯥꯗꯨ ꯅꯣꯝꯗꯨꯅ ꯍꯪꯉꯤ꯫ ꯑꯗꯨꯕꯨ ꯊꯣꯡꯒꯥꯔꯦꯜꯗꯤ ꯋꯥꯈꯜ ꯇꯥꯗꯅ ꯑꯗꯨꯃꯛ ꯂꯩꯈ꯭ꯔꯦ꯫ ꯀꯕꯣꯛꯂꯩ ꯑꯗꯣ ꯃꯌꯨꯝ ꯑꯗꯨꯗ ꯇꯧꯐꯝ ꯈꯪꯗ ꯀꯣꯏꯆꯦꯟ ꯆꯦꯜꯂꯤ꯫ ꯃꯄꯨꯔꯣꯏꯕꯒꯤ ꯃꯇꯧ ꯑꯁꯤ ꯃꯃꯥꯡ ꯊꯛꯇ ꯑꯃꯨꯛꯇ ꯎꯈꯤꯗ꯭ꯔꯤ꯫ ꯄꯥꯈꯠꯄꯅ ꯍꯦꯟꯖꯤꯜꯂꯛꯂꯤ꯫ ꯄꯤꯛꯂꯤꯕꯤ ꯃꯆꯥꯅꯨꯄꯤ ꯑꯗꯨꯁꯨ ꯀꯟꯅ ꯀꯟꯅ ꯀꯞꯈꯠꯂꯛꯏ꯫ ꯀꯕꯣꯛꯂꯩ ꯋꯥꯈꯜ ꯑꯗꯨ ꯇꯔꯪ ꯆꯠꯂꯤ꯫ ꯐꯨꯝꯕꯪꯅꯔꯤ ꯍꯧꯖꯤꯛꯇꯤ꯫ ꯅꯨꯃꯤꯗꯥꯡ ꯋꯥꯏꯔꯝ ꯑꯗꯨ ꯐꯥꯎꯕ ꯃꯄꯨꯔꯣꯏꯕꯒꯤ ꯂꯥꯏꯑꯣꯡ ꯑꯗꯣ ꯄꯥꯛ ꯍꯟꯗꯦ꯫ ꯀꯨꯏꯊꯔꯕꯗꯤ ꯀꯥꯟꯅꯔꯣꯏ ꯈꯟ ꯀꯕꯣꯛꯂꯩꯗꯣ ꯃꯆꯥ ꯄꯤꯁꯛ ꯑꯗꯨꯕꯨ ꯊꯅꯝꯂꯒ ꯀꯦꯒꯦꯜ ꯂꯩꯀꯥꯏ ꯇꯝꯅ ꯆꯠꯇꯨꯅ ꯑꯃꯥꯏꯕꯤ ꯑꯃ ꯀꯧꯔꯨꯏ꯫ ꯑꯃꯥꯏꯕꯤ ꯑꯗꯨꯅ ꯊꯨꯅ ꯂꯦꯡꯂꯛꯇꯨꯅ ꯊꯣꯡꯒꯥꯔꯦꯜꯒꯤ ꯂꯥꯏꯑꯣꯡ ꯑꯗꯨꯕꯨ ꯀꯨꯞꯅ ꯌꯦꯡꯏ꯫ ꯂꯝꯍꯥꯡꯗ ꯂꯥꯏ ꯐꯠꯇꯕ ꯑꯣꯛꯅꯕꯅꯅꯤ ꯃꯥꯒꯤꯁꯤꯗꯤ꯫ ꯏꯁ, ꯃꯌꯥꯏ ꯀꯟꯈ꯭ꯔꯕ ꯁꯔꯣꯏꯅꯤ꯫ ꯀꯔꯝꯅꯣ ꯁꯤꯗꯤ? ꯏꯃꯥ ꯑꯃꯥꯏꯕꯤ, ꯑꯃꯨꯛꯇ ꯐꯅꯕ ꯌꯦꯡꯕꯤꯌꯨ꯫ ꯏꯃꯥꯒꯤ ꯃꯇꯤꯛ ꯆꯥꯕ ꯑꯌꯦꯡꯃꯟ ꯀꯠꯆꯒꯦ꯫ ꯑꯃꯥꯏꯕꯤ ꯑꯗꯨꯅ ꯂꯥꯏ ꯇꯥꯏꯗꯨꯅ ꯌꯦꯡꯕꯗ ꯊꯣꯡꯒꯥꯔꯦꯜꯒꯤ ꯂꯥꯏꯑꯣꯛꯄꯗꯣ ꯈꯔꯗꯤ ꯐꯔꯦ꯫ ꯁꯦ, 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 ꯀꯩꯁꯨ ꯇꯧꯔꯔꯣꯏ꯫ ꯃꯄꯥꯜ ꯏꯄꯥꯜꯒ ꯊꯣꯛꯎ ꯂꯥꯛꯎꯈꯤꯒꯅꯨꯀꯣ꯫ ꯅꯣꯡ ꯅꯤꯅꯤꯒꯤ ꯃꯇꯨꯡꯅꯤ꯫ ꯆꯤꯡꯉꯨꯊꯥꯡꯖꯤꯡ ꯃꯍꯥꯛꯀꯤ ꯃꯁꯥꯅꯧ ꯑꯌꯥꯡꯂꯩ ꯑꯃꯒꯤ ꯃꯈꯨꯠꯁꯨ ꯑꯗꯨꯕꯨ ꯃꯈꯨꯠꯇ ꯆꯜꯂꯒ ꯑꯃꯨꯛ ꯃꯥꯡꯍꯟꯈꯤꯕꯒꯤ ꯆꯩꯊꯦꯡ ꯑꯗꯨ ꯂꯥꯏꯔꯩꯃ ꯃꯍꯥꯛꯅ ꯄꯤꯔꯔꯤ꯫ ꯇꯨꯕꯤꯂꯥꯏ ꯄꯥꯈꯪꯕ ꯃꯍꯥꯛꯀꯤ ꯆꯩꯊꯦꯡꯁꯨ ꯄꯤꯔꯔꯤ꯫ ꯑꯅꯤ ꯑꯁꯤ ꯄꯨꯟꯁꯤꯜꯂꯒ ꯊꯣꯡꯒꯥꯔꯦꯜ ꯑꯅꯥ ꯂꯥꯏꯑꯣꯡ ꯈꯪꯗꯕ ꯍꯥꯏꯕꯗꯨ ꯑꯣꯏꯈꯤꯕꯅꯤ꯫ ꯅꯨꯃꯤꯠ ꯈꯔꯗꯤ ꯐꯃꯨꯡꯗ ꯌꯥꯇꯥꯗꯨꯅ ꯂꯩꯔꯝꯂꯒ ꯏꯈꯪ ꯈꯪꯍꯧꯗꯕ ꯃꯤꯀꯨꯞ ꯑꯃꯗ ꯃꯊ꯭ꯋꯥꯏꯗꯨ ꯊꯥꯗꯣꯛꯈꯤꯕꯅꯤ꯫ ꯃꯁꯥꯕꯤꯒꯤ ꯑꯁꯤꯕ ꯍꯛꯆꯥꯡ ꯑꯗꯨꯕꯨ ꯀꯣꯟ ꯀꯕꯣꯛꯂꯩ ꯑꯣꯟꯅ ꯊꯣꯏꯅ ꯀꯞꯆꯈꯤ꯫ ꯑꯣ ꯁꯥꯕꯤ ꯏꯕꯨꯡꯉꯣ ꯅꯨꯡꯁꯤꯕ, ꯊꯥꯡꯂꯦꯟ ꯃꯥꯟꯖ ꯄꯥꯝꯃꯨꯕꯑꯣ, ꯅꯅꯥꯎ ꯂꯥꯏꯕꯛ ꯊꯤꯕꯤꯕꯨ ꯊꯥꯗꯣꯛꯂꯝ ꯃꯐꯝ ꯀꯩꯗꯕꯨ ꯆꯠꯂꯕꯅꯣ? ꯅꯁꯥꯅꯧ ꯅꯥꯛꯇ ꯍꯜꯂꯛꯈꯨꯑꯣ, ꯅꯇꯝꯄꯥꯛꯇ ꯄꯝ ꯏꯃꯣꯝꯒꯤ ꯁꯛꯇꯝ ꯌꯦꯡꯂꯛꯈꯨꯑꯣ꯫ ꯆꯠꯈꯤꯕ ꯌꯥꯔꯣꯏꯌꯦ ꯏꯅꯥꯛꯇꯒꯤ, ꯏꯁꯥꯕꯤ ꯅꯪꯕꯨ ꯀꯅꯥꯅꯁꯨ ꯄꯨꯗꯨꯅ ꯆꯠꯈꯤꯕ ꯌꯥꯔꯣꯏ꯫ ꯀꯕꯣꯛꯂꯩꯒꯤ ꯃꯁꯥꯕꯤ ꯀꯥꯏꯅꯕꯒꯤ ꯀꯥꯏꯔꯕ ꯇꯦꯡꯊꯥꯈꯣꯜꯗꯨꯗ ꯆꯤꯡꯉꯨꯊꯥꯡꯖꯤꯡ ꯂꯥꯏ ꯃꯍꯥꯛ ꯐꯥꯎꯕ ꯃꯤꯠꯂꯨ ꯄꯤꯔꯥꯡꯅꯈꯤꯕꯅꯤ꯫ ꯑꯁꯨꯝꯅ ꯃꯪꯂꯥꯟꯗꯨꯒꯤ ꯄꯣꯂꯣꯏꯗ ꯀꯕꯣꯛꯂꯩ ꯃꯤꯠꯂꯨ ꯑꯗꯣ ꯄꯤꯔꯥꯡ ꯄꯨꯡꯊꯨꯝ ꯊꯨꯝ ꯇꯥꯏꯕꯪ ꯋꯥꯈꯜ ꯇꯥꯔꯛꯈꯤꯕꯅꯤ꯫ ꯑꯃꯨꯛꯁꯨ ꯅꯤꯡꯁꯤꯡ ꯇꯦꯡꯊꯥꯖꯩ꯫ ꯃꯆꯥ ꯊꯥꯗꯣꯏ ꯑꯗꯣ ꯏꯁꯤꯡ ꯑꯁꯥꯕ ꯈꯔ ꯄꯨꯔꯛꯇꯨꯅ ꯆꯪꯂꯛꯏ꯫ ꯏꯃꯥ, ꯅꯈꯣꯡ ꯅꯈꯨꯠ ꯑꯁꯤ ꯏꯁꯤꯡ ꯑꯁꯥꯕꯁꯤꯅ ꯍꯥꯝꯗꯣꯛꯁꯤ꯫ ꯁꯦ, ꯍꯧꯒꯠꯂꯣ꯫" ꯑꯁꯤ ꯍꯥꯏꯔꯒ ꯊꯥꯗꯣꯏ ꯃꯃꯤꯠꯇꯨꯅ ꯃꯃꯥꯒꯤ ꯃꯥꯏꯊꯣꯡꯗ ꯌꯦꯡꯂꯤ꯫ ꯎꯔꯦ ꯃꯃꯤꯠ ꯑꯗꯨꯅ ꯃꯃꯥꯒꯤ ꯃꯥꯏꯊꯣꯡ ꯑꯗꯨ, ꯄꯤꯔꯥꯡꯅ ꯄꯨꯡꯆꯣꯠ ꯆꯣꯠꯂꯕ ꯃꯥꯏꯊꯣꯡꯗꯨ꯫ "ꯀꯔꯤꯒꯤꯅꯣ ꯄꯂꯦꯝꯅ ꯑꯗꯨꯛ ꯋꯥꯈꯜ ꯄꯤꯛꯁꯤꯟꯕꯗꯤ? ꯀꯔꯤꯁꯨ ꯇꯧꯔꯣꯏꯁꯦ꯫ ꯌꯥꯡꯀꯣꯛꯇꯣ ꯃꯐꯝ ꯑꯃꯗ ꯁꯣꯏꯗꯅ ꯂꯩꯔꯝꯈꯤꯒꯅꯤ꯫ ꯅꯣꯡꯃ ꯅꯠꯇ꯭ꯔꯒ ꯅꯣꯡꯃꯗꯤ ꯏꯃꯥꯒꯤ ꯅꯥꯛꯇ ꯁꯣꯏꯗꯅ ꯂꯥꯛꯈꯤꯒꯅꯤꯌꯦ, ꯍꯜꯂꯛꯈꯤꯒꯅꯤ꯫ ꯁꯤ, ꯑꯗꯨꯒꯤ ꯀꯞꯄ ꯍꯧꯅꯗꯦ꯫" ꯐꯤ ꯑꯃ ꯄꯥꯏꯔꯒ ꯃꯤꯠꯂꯨ ꯄꯤꯔꯥꯡꯅ ꯊꯨꯝꯂꯕ ꯃꯃꯥꯒꯤ ꯃꯥꯏꯊꯣꯡ ꯑꯗꯨ ꯇꯩꯊꯣꯛꯄꯤꯔꯝꯃꯤ꯫ ꯅꯥꯀꯜ ꯑꯁꯣꯝꯗꯅ ꯂꯩꯃꯨꯕꯤ, ꯑꯌꯤꯡꯕꯤ ꯑꯃꯗꯤ ꯃꯥꯏꯕ ꯄꯤꯕ, ꯃꯈꯣꯏ ꯑꯍꯨꯝ ꯁꯨꯅ ꯇꯤꯜꯂꯤ꯫ ꯌꯥꯡꯀꯣꯛ ꯑꯗꯨꯒꯤ ꯃꯔꯝꯗ ꯋꯥꯐꯝ ꯀꯌꯥ ꯑꯃ ꯈꯟꯅꯔꯤ꯫ ꯑꯌꯤꯡꯕꯤꯅ, "ꯌꯥꯡꯀꯣꯛꯁꯦ ꯏꯆꯝ ꯆꯝꯕ ꯅꯠꯇꯦ ꯍꯥꯏꯕꯁꯦ ꯑꯩꯗꯤ ꯏꯃꯤꯠꯅ ꯎꯔꯕꯅꯤ꯫ ꯑꯗꯨꯕꯨꯅꯤ ꯇꯥꯗ, ꯂꯩꯃꯨꯕꯤ ꯅꯪꯁꯨꯅꯤ꯫ ꯇꯨ, ꯉꯔꯥꯡ ꯑꯩꯅ ꯌꯥꯑꯣꯟ ꯁꯨꯗ꯭ꯔꯗꯨꯅ ꯈꯥꯗ ꯑꯃꯨꯛ ꯑꯣꯟ, ꯋꯥꯡꯗ ꯑꯃꯨꯛ ꯆꯦꯞ ꯇꯧꯔꯤꯀꯥꯟꯗ ꯀꯔꯤꯒꯨꯝꯕ ꯈꯣꯟꯖꯦꯜ ꯑꯃ ꯇꯥꯔꯛꯈꯤ꯫ ꯑꯗꯨꯝ ꯃꯨꯟꯅ ꯇꯥꯁꯤꯜꯂꯨꯕꯗꯗꯤ ꯈꯣꯟꯖꯦꯜ ꯑꯗꯣ ꯂꯥꯏ ꯏꯁꯤꯡꯅ ꯌꯨꯕꯒꯤ ꯂꯩꯃꯥꯏꯗ ꯇꯥꯔꯛꯄꯒꯤ ꯃꯈꯣꯜ ꯑꯣꯏꯅ ꯃꯥꯜꯂꯨꯔꯦ꯫ ꯆꯥꯛꯈꯨꯝꯗ ꯂꯩꯕ ꯀꯣꯟꯁꯤꯡꯗꯨꯗꯒꯤ ꯃꯔꯛꯇ ꯌꯨꯕ ꯁꯣꯏꯗꯅ ꯌꯥꯎꯔꯝꯒꯅꯤ꯫ ꯏꯁꯤꯡ ꯌꯨꯕꯗꯨꯅ ꯆꯥꯛꯈꯨꯝ ꯑꯗꯨ ꯄꯨꯡꯆꯣꯠ ꯆꯣꯠꯂꯝꯂꯒꯅꯤ ꯍꯥꯏꯗꯨꯅ ꯐꯃꯨꯡꯗꯩ ꯐꯥꯎꯕ ꯍꯧꯒꯠꯇꯨꯅ ꯍꯦꯛ ꯆꯪꯂꯨꯕꯗꯗꯤ ꯂꯩꯃꯥꯏꯗ ꯊꯝꯂꯝꯕ ꯐꯛꯂꯥꯡꯗ ꯉꯥꯗꯨꯅ ꯊꯝꯂꯝꯕ ꯌꯥꯡꯀꯣꯛ ꯑꯗꯨꯗꯤ ꯃꯈꯣꯡꯗ ꯀꯛꯆꯦꯡ ꯃꯆꯥ ꯀꯌꯥ ꯑꯃꯅ ꯁꯧ ꯁꯥꯔꯒ ꯂꯩꯔꯝꯕꯒꯤ ꯋꯥꯅꯤꯁꯤ꯫ ꯀꯛꯆꯦꯡꯅ ꯑꯗꯨꯅ ꯇꯧꯕꯁꯤ ꯌꯥꯝꯅ ꯐꯩ ꯍꯥꯏꯅꯩꯗꯣ꯫" ꯑꯁꯤ ꯍꯥꯏꯔꯒ ꯑꯌꯤꯡꯕꯤꯗꯣ ꯈꯤ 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 ꯅꯣꯛꯏ꯫ ꯂꯩꯃꯨꯕꯤꯅ, "ꯍꯣ, ꯑꯆꯝꯕ ꯌꯥꯡꯀꯣꯛ ꯑꯣꯏꯗꯕ ꯑꯗꯨꯅꯅꯤ꯫ ꯑꯗꯨꯕꯨ ꯑꯩꯈꯣꯏꯅ ꯍꯨꯔꯥꯜꯂꯤꯕꯁꯤꯅꯤ꯫ ꯍꯧꯖꯤꯛꯇꯤ ꯏꯈꯨꯠ ꯆꯜꯂꯕꯅꯤꯅ ꯁꯤꯖꯤꯟꯅꯅꯤꯡꯕ ꯃꯑꯣꯡꯗ ꯁꯤꯖꯤꯟꯅꯕ ꯌꯥꯔꯅꯤ꯫" ꯑꯌꯤꯡꯕꯤꯅ ꯄꯤꯕꯥꯗ ꯑꯃꯨꯛ ꯌꯦꯡꯅ ꯍꯥꯏꯔꯛꯏ, "ꯀꯔꯤꯅꯣ ꯇꯥꯗ? ꯎꯇꯨꯕꯤꯒꯨꯝ ꯇꯨꯃꯤꯟꯅ ꯇꯨꯐꯛ ꯇꯨꯐꯥꯏ ꯆꯟꯕꯒꯨꯝ ꯂꯩꯔꯤꯕꯗꯨꯕꯣ? ꯃꯤꯇꯝꯒꯨꯝ ꯇꯨꯃꯤꯟꯅ ꯂꯩꯕꯗꯤ ꯅꯪꯁꯨ ꯀꯔꯤꯅꯣ? ꯋꯥ ꯂꯥꯡ ꯈꯔ ꯍꯥꯏꯌꯨꯗꯅ꯫ ꯅꯠꯇꯦ, ꯀꯔꯝ ꯇꯧꯁꯤ ꯍꯥꯏꯕꯅꯣ ꯃꯈꯥ ꯇꯥꯕ ꯊꯕꯛꯁꯤꯕꯣ?" ꯄꯤꯕꯥꯗꯨ ꯋꯥꯈꯜ ꯃꯨꯟꯅ ꯇꯧꯔꯤꯕꯅꯤ꯫ ꯃꯍꯥꯛꯅ ꯈꯜꯂꯤꯕ ꯋꯥꯈꯜꯗꯨ ꯃꯈꯣꯏ ꯑꯅꯤꯗ ꯇꯝꯃꯤ꯫ "ꯑꯩꯅ ꯍꯥꯏꯔꯤꯕ ꯋꯥꯐꯝꯁꯤ ꯅꯈꯣꯏ ꯊꯥꯖꯗꯕꯗꯤ ꯇꯧ꯫ ꯉꯔꯥꯡ ꯑꯩꯅ ꯑꯍꯤꯡ ꯅꯣꯡꯁꯣꯏꯕꯗ ꯑꯩꯅ ꯁꯥꯟꯅꯕ ꯁꯥꯔꯣꯏ ꯑꯗꯨ ꯀꯧꯗꯨꯅ ꯄꯥꯎꯊꯥꯡ ꯀꯌꯥ ꯁꯤꯟꯅꯩ꯫ ꯃꯗꯨꯗꯒꯤ ꯃꯇꯨꯡꯗ ꯁꯥꯔꯣꯏ ꯑꯗꯨꯅ ꯑꯩꯉꯣꯟꯗ ꯑꯁꯨꯝꯅ ꯍꯥꯏꯔꯛꯈꯤꯕꯅꯤ꯫" ꯑꯌꯤꯡꯕꯤꯅ, "ꯁꯥꯔꯣꯏ ꯑꯗꯨꯅ ꯀꯔꯤ ꯍꯥꯏꯔꯛꯂꯤꯕ ꯇꯥꯗ?" "ꯑꯆꯝꯕ ꯌꯥꯡꯀꯣꯛ ꯅꯠꯇꯕꯅ ꯄꯣꯠꯁꯛ ꯑꯗꯨꯕꯨ ꯅꯈꯣꯏꯅ ꯂꯥꯡꯒꯣꯏꯁꯤꯟꯕꯗ ꯃꯗꯨꯒꯤ ꯃꯍꯨꯠ ꯃꯔꯤꯟ ꯁꯤꯟꯅꯕ ꯊꯋꯥꯏ ꯑꯃ ꯄꯤꯕ ꯇꯥꯏ꯫ ꯑꯣꯏꯒꯗꯕ ꯊꯋꯥꯏꯗꯨꯁꯨ ꯌꯥꯡꯀꯣꯛꯇꯨꯅ ꯂꯩꯔꯝꯕ ꯃꯐꯝꯗꯨꯗꯒꯤ ꯄꯤꯒꯗꯕꯅꯤ꯫ ꯅꯠꯇ꯭ꯔꯕꯗꯤ ꯅꯈꯣꯏ ꯄꯨꯝꯕꯁꯨ ꯌꯥꯡꯀꯣꯛ ꯑꯗꯨꯒꯤ ꯃꯄꯨ ꯑꯣꯏꯔꯤꯕ ꯆꯤꯡꯉꯨ ꯊꯥꯡꯖꯤꯡꯒꯤ ꯃꯁꯥꯅꯧ ꯑꯌꯥꯡ ꯂꯩꯃ ꯑꯅꯤꯅ ꯁꯣꯏꯗꯅ ꯊꯋꯥꯏ ꯂꯧꯈꯤꯒꯅꯤ꯫ ꯑꯩꯅ ꯍꯥꯏꯔꯤꯕꯁꯤ ꯅꯈꯣꯏ ꯊꯥꯖꯧ꯫" ꯑꯌꯤꯡꯕꯤꯅ, "ꯏ, ꯑꯗꯨꯗꯤ ꯂꯨꯔꯦꯗꯅ꯫ ꯀꯝꯗꯧꯅꯤ ꯇꯥꯗ? ꯇꯁꯦꯡꯅ ꯁꯥꯔꯣꯏꯗꯨꯅ ꯍꯥꯏꯔꯝꯂꯤꯕ ꯋꯥꯐꯝꯗꯨꯕꯨ ꯆꯨꯝꯒꯗꯧꯔꯤꯕ꯭ꯔꯥ?" ꯂꯩꯃꯨꯕꯤꯅ, "ꯄꯣꯠꯀ ꯄꯣꯠꯀ ꯑꯣꯟꯅꯕꯁꯤ ꯆꯠꯅꯔꯛꯏ꯫ ꯌꯦꯡꯉꯨ, ꯌꯥꯡꯀꯣꯛꯁꯤ ꯂꯩꯃ ꯃꯍꯥꯛꯀꯤꯅꯤ꯫ ꯑꯩꯈꯣꯏꯅ ꯃꯥꯕꯨ ꯍꯨꯔꯥꯜꯂꯤ꯫ ꯄꯣꯠꯁꯛ ꯑꯁꯤꯅ ꯑꯩꯈꯣꯏꯅ ꯃꯈꯥ ꯇꯥꯅ ꯊꯕꯛ ꯀꯌꯥ ꯇꯧꯕꯗ ꯁꯤꯖꯤꯟꯅꯒꯗꯧꯔꯤ꯫ ꯎꯁꯤꯜ ꯑꯃ ꯁꯤꯟꯗꯣꯛꯄꯒꯨꯝ ꯆꯤꯡꯉꯨ ꯃꯈꯣꯏꯒꯤ ꯆꯥꯛꯊꯥ ꯑꯣꯏꯅ ꯊꯋꯥꯏ ꯃꯤ ꯑꯃ ꯍꯦꯛꯇ ꯆꯕꯥꯟ ꯊꯥꯈ꯭ꯔꯕꯗꯤ ꯀꯔꯤ ꯍꯥꯏꯒꯅꯤ ꯇꯥꯗ?" ꯄꯤꯕꯥꯅ, "ꯍꯣꯏ, ꯅꯪꯅ ꯍꯥꯏꯔꯤꯕ ꯋꯥꯐꯝ ꯑꯗꯨ ꯆꯨꯝꯕꯨꯗꯤ ꯆꯨꯝ꯫ ꯑꯗꯨꯃꯛ ꯇꯧꯔꯁꯤ꯫" ꯑꯌꯤꯡꯕꯤꯅ, "ꯉꯥꯏꯈꯣꯗ ꯇꯥꯗ, ꯋꯥꯐꯝ ꯑꯗꯨꯅ ꯆꯨꯝꯂꯕꯁꯨ ꯑꯩꯅ ꯀꯛꯉꯥꯎꯅꯕ ꯑꯃ ꯂꯩꯔꯤꯌꯦ꯫ ꯀꯔꯤꯒꯨꯝꯕ ꯑꯩꯈꯣꯏꯗꯒꯤ ꯌꯥꯡꯀꯣꯛꯁꯤꯅ ꯑꯃꯨꯛ ꯃꯥꯡꯈꯤꯕꯗ ꯊꯣꯛꯂꯕꯗꯤ, ꯁꯥꯔꯣꯏ ꯑꯗꯨꯅ ꯍꯥꯏꯔꯝꯕꯗꯨꯒꯨꯝ ꯑꯩꯈꯣꯏꯁꯨ ꯌꯥꯏꯕꯤ ꯊꯋꯥꯏꯁꯤ ꯍꯤꯡꯊꯠ ꯊꯠꯀꯗꯧꯔꯤꯕ꯭ꯔꯥ?" ꯂꯩꯃꯨꯕꯤꯅ, "ꯂꯥꯏꯃ, ꯅꯪ ꯑꯃꯀꯣ, ꯋꯥꯈꯜ ꯈꯤꯠ ꯇꯥꯃꯟꯈꯤꯗ꯭ꯔ ꯄꯣꯠꯅꯤ꯫ ꯑꯩꯈꯣꯏꯅ ꯍꯨꯔꯥꯟꯕ ꯍꯥꯏꯕꯁꯤ ꯏꯔꯥꯜ ꯑꯃ ꯐꯪꯖꯕꯒꯨꯝꯕꯅꯤ꯫ ꯏꯔꯥꯜꯗꯨꯕꯨ ꯀꯣꯛꯅꯤꯡꯉꯥꯏ ꯊꯋꯥꯏ ꯑꯃꯅ ꯃꯍꯨꯠ ꯁꯤꯟꯒꯗꯧꯅꯤ꯫ ꯃꯍꯨꯠꯄꯨ ꯁꯤꯜꯂꯕꯗꯤ ꯅꯈꯣꯏ ꯑꯩꯈꯣꯏꯗ ꯀꯔꯤꯁꯨ ꯇꯧꯔꯔꯣꯏ꯫ ꯎꯁꯤꯟ ꯃꯉꯣꯟꯗ ꯂꯣꯏꯅ ꯇꯥꯏꯅꯈ꯭ꯔꯗꯧꯅꯤ꯫" ꯑꯏꯪꯕꯤꯅ, "ꯑꯣ, ꯑꯗꯨꯗꯤ ꯀꯅꯥꯒꯤ ꯊꯋꯥꯏꯕꯨ ꯎꯁꯤꯟ ꯑꯣꯏꯅ ꯌꯥꯏꯕꯤ ꯂꯧꯍꯟꯒꯗꯣꯔꯤꯕ?" ꯂꯩꯃꯨꯕꯤꯅ, "ꯌꯥꯡꯀꯣꯛ ꯑꯗꯨꯅ ꯂꯩꯕ ꯃꯐꯝ ꯍꯥꯏꯔꯕꯅꯤꯅ ꯀꯕꯣꯛꯂꯩꯒꯤ ꯃꯃꯥ ꯃꯆꯥ ꯑꯅꯤꯗꯣ ꯇꯥꯔꯦꯗꯅ꯫" ꯄꯤꯕꯥꯅ, "ꯍꯩ, ꯂꯧꯔꯕꯁꯨ ꯃꯃꯥ ꯀꯕꯣꯛꯂꯩꯒꯤ ꯊꯋꯥꯏ ꯑꯗꯨꯗꯪ ꯂꯧꯁꯤ꯫ ꯃꯆꯥꯅꯨꯄꯤ ꯊꯥꯗꯣꯏꯒꯤꯗꯤ ꯂꯧꯒꯨꯝꯁꯤꯀꯣ꯫" ꯑꯏꯪꯕꯤꯅ, "ꯍꯩꯃꯥ, ꯃꯁꯤꯒꯤ ꯍꯅꯨꯕꯁꯤꯗꯤ ꯍꯧꯖꯤꯛ ꯐꯥꯎꯕ ꯅꯨꯄꯤ ꯂꯩꯁꯥꯕꯤ ꯇꯒꯠ ꯇꯒꯠ ꯇꯦꯛꯄꯤ ꯑꯗꯨꯒꯤ ꯋꯥꯈꯜꯒ ꯀꯥꯎꯔꯝꯗ꯭ꯔꯤꯕ ꯑꯣꯏꯔꯦꯀꯣ꯫ ꯍꯅꯨꯊꯪꯗ ꯏꯔꯥꯡ ꯇꯧꯅꯨ ꯍꯥꯏꯕꯁꯦ ꯅꯍꯥꯛ ꯌꯥꯗ꯭ꯔꯦꯀꯣ꯫ ꯅꯪꯅ ꯌꯥꯝꯅ ꯏꯔꯥꯡ ꯇꯧꯅꯤꯡꯂꯒꯅ ꯃꯃꯥꯒꯤ ꯊꯋꯥꯏꯗꯣ ꯂꯧꯔꯒꯨꯝꯁꯤ꯫ ꯃꯆꯥꯅꯨꯄꯤꯒꯤ ꯊꯋꯥꯏ ꯑꯗꯨꯕꯨ ꯑꯣꯏꯅ ꯑꯇꯝꯅꯅ ꯍꯦꯛꯇ ꯂꯧꯔꯁꯤ꯫ ꯑꯗꯨꯅ ꯐꯔꯣꯏꯗ꯭ꯔꯅꯤ ꯏꯅꯥꯎ?" ꯂꯩꯃꯨꯕꯤꯅ, "ꯀꯕꯣꯛꯂꯩꯒꯤ ꯊꯋꯥꯏ ꯑꯣꯏꯅ ꯂꯧꯒꯗꯕꯅꯤ꯫ ꯑꯩꯅ ꯃꯥꯕꯨ ꯁꯤꯡꯅꯔꯛꯂꯤꯕꯁꯤ ꯀꯨꯏꯔꯕꯅꯤ꯫ ꯃꯄꯨꯔꯣꯏꯕ ꯊꯣꯡꯒꯥꯔꯦꯜꯗꯣ ꯑꯩꯅ ꯂꯩꯁꯥꯔꯤꯉꯩ ꯊꯃꯣꯏꯅ ꯈꯣꯏꯗꯥꯖꯈꯤꯕ ꯃꯤꯁꯛꯅꯤ꯫ ꯑꯗꯨꯕꯨ ꯃꯗꯨꯒꯤ ꯀꯕꯣꯛꯂꯩ ꯍꯥꯏꯕꯤ ꯅꯨꯄꯤ ꯑꯗꯨꯅ ꯅꯝꯂꯩ ꯂꯩꯁꯤꯟꯈꯤꯕꯗꯒꯤ ꯂꯩꯃꯨꯕꯤ ꯑꯩꯒꯤ ꯊꯃꯣꯏ ꯀꯥꯏꯍꯟꯈꯤꯕꯅꯤ꯫ ꯑꯩꯒꯤ ꯊꯃꯣꯏꯕꯨ ꯀꯥꯏꯍꯟꯈꯤꯕꯒꯤ ꯂꯃꯟ ꯑꯣꯏꯅ ꯍꯟꯗꯛꯀꯤ ꯃꯇꯥꯡ ꯇꯟꯖꯥꯁꯤꯗ ꯀꯕꯣꯛꯂꯩꯒꯤ ꯊꯋꯥꯏꯕꯨ ꯂꯧꯔꯒ ꯂꯩꯃꯨꯕꯤ ꯑꯩꯒꯤ ꯊꯃꯣꯏꯁꯦ ꯄꯦꯟꯖꯔꯒꯦ꯫